ꯃꯌꯥꯝꯕꯨ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯣꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯣꯔ ꯁ꯭ꯇꯣꯔꯤ ꯑꯁꯤꯒꯤ ꯃꯃꯤꯡ ꯅꯩꯍꯠꯄꯤꯈ꯭ꯔꯕꯤ ꯊꯋꯥꯏ꯫ ꯁ꯭ꯇꯣꯔꯤ ꯑꯁꯤꯒꯤ ꯔꯥꯏꯇꯔ ꯑꯕꯦꯝꯃ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯅꯩꯍꯠꯄꯤꯈ꯭ꯔꯕꯤ ꯊꯋꯥꯏ꯫ ꯔꯣꯁꯟ, ꯍꯦꯝꯕ ꯑꯃꯗꯤ ꯑꯃꯨꯖꯥꯎ, ꯃꯈꯣꯏ ꯑꯍꯨꯝ ꯈꯨꯜꯒꯤ ꯃꯌꯥꯏ ꯑꯣꯏꯔꯞꯅ ꯂꯩꯔꯤꯕ ꯂꯝꯄꯥꯛ ꯑꯗꯨꯗ ꯊꯕꯛ ꯍꯜꯂꯛꯄꯒꯤ ꯉꯥꯏꯍꯥꯛ ꯄꯣꯊꯥꯕ ꯑꯣꯏꯅ ꯍꯤꯗꯥꯛ ꯈꯔ ꯈꯔ ꯄꯥꯏꯃꯤꯟꯅꯔꯤ꯫ ꯃꯗꯨꯗ ꯑꯃꯨꯖꯥꯎꯅ ꯌꯨ ꯉꯥꯎꯔꯤ ꯉꯥꯎꯔꯤ ꯇꯧꯔꯒ ꯍꯥꯏꯔꯛꯏ, "ꯏꯇꯥꯎ ꯃꯌꯥꯝ, ꯑꯩꯗꯤ ꯍꯟꯗꯛ ꯑꯩꯈꯣꯏ ꯈꯨꯜꯁꯤꯗ ꯇꯧꯔꯛꯏꯕꯁꯤ ꯀꯤꯕ ꯑꯃꯕꯨ ꯌꯥꯎꯏꯅꯦ꯫" ꯃꯗꯨꯗ ꯍꯦꯝꯕꯅ, "ꯍꯦꯔꯥ ꯏꯕꯣ, ꯍꯧꯖꯤꯛꯄꯨ ꯚꯨꯠ ꯀꯥꯏꯅ ꯑꯁꯨꯛ ꯌꯥꯝꯅ ꯆꯥꯎꯈꯠꯂꯕ ꯃꯇꯝꯁꯤꯗꯕꯨ ꯌꯥꯝꯅ ꯄꯛꯇꯦꯀꯣ, ꯅꯨꯄꯥ ꯅꯠꯇꯗꯧꯅ꯫" ꯔꯣꯁꯟꯅ ꯑꯃꯨꯛ ꯈꯨꯝꯃꯤ, "ꯑꯗꯨꯅꯦ, ꯚꯨꯠ ꯀꯥꯏꯗꯨꯗꯤꯕ ꯑꯩꯈꯣꯏ ꯎꯕꯗ ꯃꯣꯏ ꯑꯣꯏꯅ ꯆꯦꯟꯒꯗꯧꯔꯤꯕꯅꯤ꯫" ꯑꯁꯤ ꯍꯥꯏꯔꯒ ꯃꯈꯣꯏ ꯑꯍꯨꯝ ꯅꯣꯛꯏ꯫ ꯅꯤꯁꯥꯒꯤ ꯃꯌꯥꯏꯅ ꯑꯍꯨꯝꯗꯣ ꯄꯉꯥꯡꯗ ꯉꯥꯡꯅꯔꯤ, ꯒ꯭ꯌꯥꯟꯒ ꯇꯥꯅꯗ꯭ꯔꯤ꯫ ꯃꯗꯨꯗ ꯍꯦꯝꯕꯅ, "ꯑꯩꯈꯣꯏꯒꯤ ꯃꯥꯡꯗꯒ ꯊꯣꯛꯂꯛꯎ ꯍꯥꯏꯔꯤꯕꯅꯤꯅꯦ꯫ ꯑꯩꯗꯤ ꯐꯥꯔꯒ ꯏꯇꯨꯗꯨꯝ ꯑꯣꯏꯊꯣꯛꯀꯦꯅꯦ, ꯅꯨꯄꯤꯅꯒ ꯅꯨꯄꯤ ꯂꯩꯇꯕꯅꯦ꯫" ꯃꯈꯣꯏ ꯑꯍꯨꯝꯅ ꯅꯤꯁꯥ ꯈꯥꯏ ꯈꯥꯏꯗꯨꯅ ꯋꯥꯊꯤ ꯉꯥꯡꯅꯔꯤꯉꯩ ꯄꯨꯡꯗꯤ 11:30ꯔꯣꯝ ꯇꯥꯁꯤꯟꯈ꯭ꯔꯦ꯫ ꯃꯗꯨꯗ ꯑꯃꯨꯖꯥꯎꯗꯣ ꯌꯨ ꯉꯥꯎꯔꯤ ꯉꯥꯎꯔꯤ, "ꯏꯇꯥꯎ, ꯄꯨꯡꯁꯤ 12 ꯇꯥꯔꯝꯗꯧꯔꯦꯍꯦ, ꯉꯁꯤꯒꯤꯗꯤ ꯍꯟꯅꯅꯕ ꯇꯧꯔꯁꯤ꯫" ꯑꯁꯤ ꯍꯥꯏꯔꯒ ꯃꯈꯣꯏ ꯑꯍꯨꯝ ꯍꯥꯏꯔꯤ ꯍꯥꯏꯔꯤ ꯇꯧꯔꯒ ꯃꯌꯨꯝꯂꯣꯝꯗ ꯍꯜꯂꯛꯂꯤ꯫ ꯔꯣꯁꯟꯒ ꯑꯃꯨꯖꯥꯎꯒꯗꯤ ꯌꯥꯝꯅ ꯅꯛꯅꯩ, ꯊꯣꯡꯒꯥꯟ ꯑꯃ ꯑꯅꯤꯗꯪ ꯈꯦꯠꯅꯩ꯫ ꯍꯦꯝꯕꯒꯤꯅ ꯃꯣꯏ ꯑꯅꯤꯗꯒꯤ ꯈꯔ ꯆꯠꯂꯤ꯫ ꯑꯃꯨꯖꯥꯎꯒ ꯔꯣꯁꯟꯒꯅ ꯂꯩꯍꯧꯔꯦ꯫ ꯍꯦꯝꯕꯗꯣ ꯃꯊꯟꯇ ꯍꯥꯏꯔꯤ ꯍꯥꯏꯔꯤ ꯏꯁꯩꯒ ꯁꯛ ꯁꯛꯇꯅ ꯃꯌꯨꯝꯂꯣꯝꯗ ꯂꯥꯛꯂꯤ꯫ ꯇꯥꯟꯖꯥ ꯑꯗꯨꯗ ꯇꯨꯡꯗꯒꯤ ꯅꯨꯄꯤ ꯑꯃꯒꯤ ꯈꯣꯟꯖꯦꯜꯗ "ꯍꯦꯝꯕ, ꯍꯦꯝꯕ" ꯍꯥꯏꯅ ꯀꯧꯕꯗꯧꯅ ꯇꯧꯔꯛꯏ꯫ ꯍꯦꯝꯕꯅ ꯍꯥꯏꯔꯤ ꯍꯥꯏꯔꯤ ꯇꯧꯔꯒ ꯌꯦꯡꯉꯤ꯫ ꯀꯅꯥ ꯑꯃꯠꯇꯗꯤ ꯂꯩꯕ ꯎꯗꯦ꯫ ꯍꯦꯝꯕꯗꯣ ꯌꯨ ꯉꯥꯎꯔꯤ ꯉꯥꯎꯔꯤ ꯇꯧꯔꯒ ꯍꯥꯏꯔꯛꯏ, "ꯀꯅꯥꯅꯣ ꯅꯨꯃꯤꯗꯥꯡꯁꯤꯗ ꯎꯁꯤꯠꯇꯕ? ꯍꯥꯠꯇꯣꯛꯎꯔꯣ?" ꯍꯥꯏꯅ ꯂꯥꯎꯔꯝꯃꯤ꯫ ꯍꯦꯝꯕꯅ ꯍꯦꯛ ꯂꯩꯊꯣꯔꯛꯄꯒ ꯃꯄꯥ ꯆꯥꯅꯅ ꯃꯃꯥꯡꯗ ꯃꯃꯥꯏꯁꯨ ꯌꯥꯎꯗꯕꯤ ꯅꯨꯄꯤ ꯑꯃ ꯃꯁꯝ ꯁꯥꯡꯅ ꯊꯥꯗꯔꯒ ꯂꯦꯞꯇꯨꯅ ꯂꯩꯔꯝꯃꯤ꯫ ꯅꯨꯄꯤ ꯑꯗꯨ ꯍꯦꯛ ꯎꯕꯗ ꯑꯀꯤꯕ ꯐꯪꯅ ꯀꯤꯈꯤ꯫ ꯃꯗꯨ ꯎꯕꯗ ꯍꯦꯃꯗꯣ "ꯍꯣꯏ ꯏꯃꯥ, ꯑꯩ ꯁꯤꯔꯦ" ꯍꯥꯏꯅ ꯂꯥꯎꯔꯒ ꯃꯅꯤꯡ ꯍꯜꯂꯤ꯫ ꯃꯃꯥꯏ ꯌꯥꯎꯗꯕꯤ ꯚꯨꯠ ꯑꯗꯨꯅ ꯅꯣꯛꯑꯒ, "ꯅꯪꯕꯨ ꯉꯁꯥꯏ ꯑꯩꯕꯨ ꯅꯪꯒꯤ ꯅꯨꯄꯤ ꯑꯣꯏꯅꯤ ꯍꯥꯏꯈꯤꯗꯥꯏꯅꯦ? ꯑꯩ ꯁꯤꯗ ꯂꯩꯔꯦ" ꯍꯥꯏꯅ ꯅꯣꯛꯆꯤꯜꯂꯛꯏ꯫ ꯍꯦꯝꯕ ꯈꯔ ꯉꯥꯎꯖꯕ ꯅꯤꯁꯥꯒ ꯂꯣꯏꯅ ꯍꯜꯂꯤ꯫ ꯄꯦꯔꯤ ꯄꯦꯔꯤ ꯇꯧꯔꯒ, "ꯑꯩꯗꯤ ꯐꯥꯒꯤ ꯇꯧꯕꯅꯦ, ꯑꯩ ꯍꯥꯏꯗꯦ, ꯑꯩ ꯍꯥꯏꯗꯦ" ꯍꯥꯏꯅ ꯃꯁꯥꯒꯗꯨ ꯊꯛ ꯊꯛ ꯅꯤꯛꯂꯒ ꯂꯩꯔꯤ꯫ ꯁꯣꯝꯗꯁꯨ ꯍꯦꯝꯕꯒꯤ ꯃꯃꯥꯒ ꯃꯄꯥꯒꯗꯣ ꯃꯆꯥꯅꯨꯄꯥ ꯊꯦꯡꯅ ꯐꯥꯎꯕ ꯍꯜꯂꯛꯇꯕ ꯑꯗꯨꯗ ꯊꯤꯕ ꯂꯥꯛꯂꯝꯃꯤ꯫ ꯃꯗꯨꯗ ꯏꯕꯣꯍꯜꯅ, "ꯃꯃꯥ, ꯑꯥꯗ ꯂꯩꯔꯤꯕꯁꯤꯕꯨ ꯅꯆꯥꯅꯨꯄꯥ ꯅꯠꯇꯕ꯭ꯔꯅꯦ?" ꯑꯗꯨꯗ ꯄꯤꯁꯛꯅ, "ꯃꯥꯅꯤꯅꯦ, ꯃꯥꯗꯤ ꯑꯁꯤꯗ ꯀꯩꯗꯧꯔꯤꯕ?" ꯑꯁꯤ ꯍꯥꯏꯗꯨꯅ ꯑꯅꯤꯗꯣ ꯃꯆꯥꯒꯤ ꯃꯅꯥꯛꯇ ꯄꯔꯞ ꯄꯔꯞ ꯆꯪꯁꯤꯜꯂꯛꯏ꯫ ꯑꯗꯨꯒ ꯄꯤꯁꯛꯅ "ꯏꯕꯨꯡꯉꯣ" ꯍꯥꯏꯅ ꯀꯧꯏ꯫ ꯍꯦꯝꯕꯗꯣ ꯉꯁꯥꯏꯗꯒꯤ ꯃꯤꯍꯨꯟ ꯌꯥꯎꯗꯕꯤ ꯂꯩꯕꯒ ꯏꯕꯨꯡꯉꯣ ꯍꯥꯏꯅ ꯀꯧꯔꯛꯄꯒꯤ ꯈꯣꯟꯖꯦꯜ ꯑꯗꯨ ꯇꯥꯕꯗ, "ꯍꯣꯏ ꯃꯥ, ꯇꯟꯖꯥꯁꯤꯗ ꯀꯅꯥꯅꯣ ꯑꯃꯨꯛ?" ꯑꯗꯨꯗ ꯄꯤꯁꯛꯅ, "ꯍꯥꯏ, ꯅꯃꯥꯅꯤꯅꯦ, ꯀꯩꯗꯧꯔꯒꯦ ꯏꯆꯥꯕꯣ?" ꯍꯦꯝꯕꯅ, "ꯏꯃꯥ, ꯅꯨꯄꯤꯗꯨꯗꯤ, ꯍꯥ, ꯀꯗꯥꯏ ꯆꯠꯈ꯭ꯔꯒꯦ?" ꯄꯤꯁꯛꯅ, "ꯀꯗꯥꯏꯗꯒꯤ ꯅꯨꯄꯤꯅꯣꯅꯦ? ꯌꯨ ꯉꯥꯎꯁꯜꯂꯒꯅꯦ, ꯌꯦꯡꯅꯤꯡꯗꯦꯀꯣ꯫ ꯅꯨꯄꯤ ꯊꯤꯌꯨ ꯍꯥꯏꯕꯁꯨ ꯌꯥꯗꯦ꯫ ꯌꯨꯝꯗ ꯆꯠꯂꯁꯤ ꯂꯥꯛꯑꯣ꯫ ꯈꯨꯜꯁꯦ ꯍꯟꯗꯛꯇꯤ ꯀꯩꯅꯣꯝꯃ ꯇꯧꯏ ꯍꯥꯏꯗꯅ ꯀꯅꯥꯝꯇ ꯃꯄꯥꯟ ꯐꯥꯎ ꯊꯣꯛꯅꯗ꯭ꯔꯦ꯫ ꯅꯪꯅ ꯁꯤꯗ ꯊꯦꯡꯅꯒ ꯍꯜꯂꯛꯂꯗꯅ꯫" ꯑꯁꯤ ꯍꯥꯏꯗꯨꯅ ꯆꯩ ꯆꯩꯗꯨꯅ ꯃꯌꯨꯝ ꯌꯧꯈ꯭ꯔꯦ꯫ ꯑꯍꯤꯡ ꯑꯗꯨꯃ ꯍꯦꯝꯕꯗꯣ ꯀꯤꯅ ꯀꯤꯅ ꯇꯨꯝꯕꯣꯏ ꯇꯨꯝꯗꯕꯣꯏ ꯂꯣꯏꯁꯤꯟꯈ꯭ꯔꯦ꯫ ꯅꯣꯡ ꯉꯥꯜꯂꯛꯄꯗ ꯔꯣꯁꯟꯒ ꯑꯃꯨꯖꯥꯎꯒ ꯊꯕꯛ ꯆꯠꯅꯅꯕ ꯍꯧꯕ ꯂꯥꯛꯑꯝꯃꯤ꯫ ꯑꯃꯨꯖꯥꯎꯅ, "ꯉꯍꯥꯟꯈꯩꯗꯤ ꯃꯗꯨꯒꯤ ꯁꯟ ꯍꯨꯔꯥꯟ ꯃꯥꯟꯕꯗꯨ ꯉꯥꯏꯔꯝꯕꯅꯤꯅꯦ꯫ ꯉꯁꯤꯗꯤ ꯀꯩꯗꯧꯔꯖꯥꯠꯅꯣ ꯑꯗꯨꯕꯣ?" ꯔꯣꯁꯟꯅ, "ꯍꯣꯏꯅꯦ, ꯉꯍꯥꯟꯈꯩꯗꯤ ꯉꯥꯏꯔꯝꯕꯅꯤꯅꯦ꯫" ꯑꯁꯨꯝꯅ ꯋꯥꯔꯤ ꯁꯥꯟꯅ ꯁꯥꯟꯅ ꯔꯣꯁꯟꯒ ꯑꯃꯨꯖꯥꯎꯒꯗꯨ ꯍꯦꯝꯕ ꯍꯣꯏꯗ ꯆꯪꯉꯛꯏ꯫ ꯄꯤꯁꯛꯇꯣ ꯃꯥꯡꯒꯣꯜꯗ ꯋꯥꯏ ꯇꯩꯔꯒ ꯂꯩꯔꯝꯃꯤ꯫ ꯑꯃꯨꯖꯥꯎꯅ, "ꯏꯃꯥ, ꯏꯇꯥꯎ ꯍꯦꯝꯕꯕꯨ ꯂꯣꯏꯈ꯭ꯔꯕ꯭ꯔꯣ?" ꯄꯤꯁꯛꯅ, "ꯂꯣꯏꯈ꯭ꯔꯕꯅꯦ, ꯂꯣꯏꯈ꯭ꯔꯕꯅꯦ꯫" ꯃꯗꯨꯗ ꯑꯃꯨꯖꯥꯎꯅ ꯍꯦꯝꯕ ꯀꯧꯒꯦ ꯇꯧꯕꯒ ꯍꯦꯝꯕꯗꯣ ꯊꯣꯛꯂꯛꯄꯅ ꯍꯥꯜꯂꯤ꯫ ꯍꯦꯝꯕꯅ, "ꯂꯣꯏꯔꯦ, ꯂꯣꯏꯔꯦ, ꯆꯠꯂꯁꯤ ꯂꯥꯛꯑꯣ꯫" ꯑꯁꯤ ꯍꯥꯏꯔꯒ ꯃꯃꯥꯗ, "ꯏꯃꯥ, ꯑꯩ ꯆꯠꯂꯨꯈꯤꯒꯦ" ꯍꯥꯏꯔꯒ ꯊꯣꯔꯛꯏ꯫ ꯃꯗꯨꯗ ꯑꯃꯨꯖꯥꯎꯅ, "ꯅꯍꯥꯟꯈꯩꯗꯤ ꯑꯩꯈꯣꯏ ꯁꯟ ꯍꯨꯔꯥꯟꯕ ꯃꯥꯟꯕ ꯏꯕꯨꯡꯉꯣꯅ ꯉꯥꯏꯕꯤꯔꯝꯕꯅꯤ꯫ ꯉꯁꯤꯅ ꯑꯩꯈꯣꯏꯅ ꯍꯥꯟꯕꯁꯤꯗ ꯀꯩꯗꯧꯔꯕꯅꯣꯅ ꯈꯜꯂꯨꯔꯦ꯫ ꯅꯨꯄꯤꯒ ꯆꯦꯟꯈ꯭ꯔꯕ꯭ꯔꯥ ꯍꯥꯏꯗꯅ꯫" ꯑꯁꯤ ꯍꯥꯏꯔꯒ ꯑꯅꯤꯗꯣ ꯅꯣꯛꯏ꯫ ꯃꯗꯨꯗ ꯍꯦꯝꯕꯅ, "ꯀꯗꯥꯏꯗꯒꯤꯅꯣ ꯏꯕꯨꯡꯉꯣ, ꯉꯔꯥꯡꯗꯤ ꯅꯕꯥꯅꯤ ꯂꯩꯍꯧꯔꯒ ꯑꯩ ꯌꯨꯝ ꯍꯟꯕꯗꯅꯦ, ꯃꯃꯥꯏ ꯌꯥꯎꯗꯕꯤ ꯅꯨꯄꯤ ꯑꯃꯅ ꯀꯧꯔꯛꯇꯅ ꯁꯤꯔꯝꯗꯧꯔꯦ ꯑꯩ꯫" ꯃꯥꯅ ꯍꯥꯏꯔꯤꯕꯗꯨ ꯇꯥꯕꯗ ꯑꯅꯤꯗꯣ ꯅꯣꯛꯄꯗ ꯃꯕꯨꯛ ꯄꯥꯏꯔꯦ꯫ ꯃꯗꯨꯗ ꯑꯃꯨꯖꯥꯎꯅ, "ꯅꯁꯛ ꯈꯨꯊꯤꯗꯨꯒ ꯚꯨꯠ ꯅꯨꯄꯤ ꯃꯃꯥꯏ ꯌꯥꯎꯗꯕꯤꯅ ꯇꯥꯟꯅꯔꯛꯏ ꯀꯥꯏꯌꯦ꯫" ꯑꯁꯤ ꯍꯥꯏꯔꯒ ꯑꯃꯨꯛ ꯃꯕꯥꯅꯤꯗꯣ ꯅꯣꯛꯏ꯫ ꯔꯣꯁꯟꯅ, "ꯅꯪꯒꯤꯁꯤꯗꯤ ꯐꯤꯂꯝꯒꯤ ꯋꯥꯔꯤꯒ ꯃꯥꯜꯂꯤꯅꯦ꯫" ꯑꯁꯤ ꯍꯥꯏꯅ ꯑꯃꯨꯛꯀꯁꯨ ꯅꯣꯛꯁꯤꯜꯂꯤ꯫ ꯑꯗꯨꯗ ꯍꯦꯝꯕꯅ, "ꯑꯣ, ꯐꯩ ꯐꯩ, ꯅꯣꯏꯗ ꯊꯣꯛꯇꯕꯒꯤꯅꯦ ꯇꯧꯔꯤꯅꯦ꯫ ꯅꯣꯏꯗꯒ ꯊꯣꯛꯑꯗꯤꯅꯦ, ꯑꯗꯨꯀꯥꯟꯗꯗ ꯈꯪꯒꯅꯤ, ꯅꯨꯡꯉꯥꯏꯅꯦꯕ꯫ ꯑꯇꯩ ꯂꯥꯏꯔꯤ, ꯍꯣꯔꯦꯟ ꯊꯕꯛꯀꯤ ꯄꯩꯁꯥ ꯄꯤꯅꯤ ꯍꯥꯏꯗꯥꯏꯅꯦ?" ꯔꯣꯁꯟꯅ, "ꯎꯝ, ꯍꯥꯏꯕꯅꯦ꯫" ꯍꯦꯝꯕꯅ, "ꯏꯁ, ꯐꯔꯦꯗ ꯑꯗꯨꯗꯤ꯫" ꯑꯁꯨꯝꯅ ꯃꯈꯣꯏ ꯋꯥꯔꯤ ꯁꯥꯟꯅ ꯁꯥꯟꯅ ꯂꯥꯛꯂꯤ꯫ ꯑꯁꯣꯝꯗꯅ ꯀꯣꯛꯂꯩꯅ ꯐꯣꯟꯗ ꯋꯥꯔꯤ ꯁꯥꯟꯅꯔꯤ꯫ "ꯏꯗꯣꯝꯆꯥ, ꯑꯩꯈꯣꯏꯅ ꯇꯧꯈꯤꯕ ꯊꯕꯛꯇꯨ ꯀꯅꯥꯝꯇꯅꯗꯤ ꯈꯪꯅꯔꯣꯏꯀꯣ?" ꯇꯣꯝꯕꯤꯔꯩꯅ, "ꯑꯗꯨꯒꯤꯗꯤꯅꯦ, ꯅꯗꯣꯝꯆꯥꯅ ꯐꯅ ꯐꯅꯕ ꯁꯤꯟꯈ꯭ꯔꯕꯅꯦ꯫ ꯀꯩꯁꯨ ꯋꯥꯔꯨꯅꯨ꯫ ꯑꯗꯣ ꯍꯣꯔꯦꯟ ꯅꯨꯃꯤꯗꯥꯡꯗꯤ ꯅꯈꯣꯏ ꯑꯍꯨꯝ ꯑꯩꯈꯣꯏꯗ ꯂꯥꯛꯑꯣ꯫ ꯋꯥ ꯑꯔꯨꯕ ꯈꯟꯅꯁꯤ꯫" ꯃꯗꯨꯗ ꯀꯣꯛꯂꯩꯅ, "ꯍꯣꯏ ꯏꯗꯣꯝꯆꯥ, ꯃꯥꯂꯦꯝꯒ ꯇꯣꯝꯕꯒ ꯑꯩꯈꯣꯏ ꯑꯍꯨꯝ ꯍꯦꯛꯇ ꯂꯥꯛꯂꯒꯦ꯫" ꯑꯁꯤ ꯍꯥꯏꯔꯒ ꯐꯣꯟꯗꯨ ꯊꯝꯅꯈ꯭ꯔꯦ꯫ ꯁꯣꯝꯗꯅ ꯊꯕꯛ ꯃꯐꯝꯗ ꯑꯃꯨꯖꯥꯎꯅ ꯍꯦꯝꯕꯗ, "ꯀꯩꯅꯣ ꯏꯇꯥꯎ, ꯑꯩꯈꯣꯏ ꯈꯨꯠꯁꯨꯃꯟ ꯄꯤꯅꯤꯅ ꯍꯥꯏꯔꯒ ꯍꯧꯖꯤꯛ ꯐꯥꯎꯕ ꯄꯤꯗ꯭ꯔꯤꯁꯤꯕꯣ?" ꯇꯟꯖꯥ ꯑꯗꯨꯗ ꯔꯣꯁꯟꯅ, "ꯀꯔꯤ ꯋꯥꯔꯤꯅꯣ ꯅꯕꯥꯅꯤꯅ ꯇꯨꯃꯤꯟꯅ ꯁꯥꯟꯅꯔꯝꯃꯤꯗꯨꯅ?" ꯍꯦꯝꯕꯅ, "ꯍꯦꯔꯥ, ꯑꯇꯩ ꯋꯥꯔꯤꯒꯤ ꯅꯠꯇꯦꯗ꯫ ꯀꯣꯛꯂꯩ ꯍꯥꯏꯕ꯭ꯔꯥ ꯀꯩꯅꯣ, ꯑꯁꯤꯒꯤ ꯃꯤ ꯃꯥꯟꯗꯕ ꯑꯗꯨꯒꯤ ꯋꯥꯔꯤ ꯁꯥꯟꯅꯔꯝꯕꯅꯦ꯫ ꯍꯧꯖꯤꯛ ꯐꯥꯎꯕ ꯄꯩꯁꯥ ꯄꯤꯅꯤ ꯄꯤꯅꯤ ꯍꯥꯏꯔꯒ ꯂꯥꯛꯇꯗꯅꯁꯦ, ꯑꯗꯨꯒꯤ ꯋꯥꯔꯤ ꯁꯥꯟꯅꯔꯝꯃꯤꯅꯦ꯫" ꯔꯣꯁꯟꯅ, "ꯑꯗꯨ ꯃꯤꯗꯣ ꯑꯩꯗꯤ ꯁꯨꯝ ꯌꯦꯡꯉꯒ ꯀꯩꯅꯣ ꯀꯩꯅꯣ ꯁꯨꯝ ꯃꯥꯟꯁꯤꯜꯂꯛꯏꯅꯦ꯫" ꯃꯗꯨꯗ ꯑꯃꯨꯖꯥꯎꯅ ꯀꯥꯔꯟ ꯐꯨꯖꯤꯜꯂꯛꯏ꯫ "ꯑꯩꯈꯣꯏ ꯑꯍꯨꯝꯒꯤ ꯁꯛꯁꯤꯅꯗꯤ ꯐꯖꯕꯅꯤꯅ꯫" ꯑꯁꯤ ꯍꯥꯏꯔꯒ ꯃꯈꯣꯏ ꯑꯍꯨꯝꯗꯣ ꯑꯃꯨꯛ ꯅꯣꯛꯃꯤꯟꯅꯩ꯫ ꯔꯣꯁꯟꯅ ꯍꯥꯏꯅꯔꯤꯉꯩꯁꯤꯗ ꯂꯥꯛꯄꯨ ꯂꯥꯛꯑꯦ꯫ ꯑꯆꯪꯕ ꯃꯤꯒꯤ ꯋꯥꯔꯤ ꯁꯥꯟꯅ ꯌꯥꯗꯦ ꯍꯥꯏꯗꯨꯅꯤ꯫ ꯀꯣꯛꯂꯩꯗꯨ ꯄꯔꯞ ꯄꯔꯞ ꯂꯥꯛꯂꯒ, "ꯇꯥ ꯆꯥꯎꯊꯣꯏ, ꯇꯥ ꯆꯥꯎꯊꯣꯏ, ꯇꯥꯕ꯭ꯔꯣ?" ꯇꯥꯗꯅ ꯊꯕꯛ ꯁꯨꯔꯤꯕꯁꯤꯡꯁꯤꯒꯤ ꯄꯩꯁꯥꯁꯦ ꯇꯥ ꯆꯥꯎꯊꯣꯏꯅ ꯈꯔ ꯄꯤꯊꯣꯛꯄꯤꯈ꯭ꯔꯣ꯫ ꯑꯩꯗꯤ ꯊꯕꯛ ꯑꯃ ꯂꯩꯔꯦ꯫ ꯉꯁꯤꯒꯤꯗꯤ ꯇꯥ ꯆꯥꯎꯊꯣꯏꯅ ꯈꯔ ꯐꯅ ꯐꯅꯕ ꯇꯧꯕꯤꯔꯝꯃꯣ꯫" ꯃꯗꯨꯗ ꯆꯥꯎꯊꯣꯏꯅ, "ꯐꯅꯤ ꯐꯅꯤ ꯏꯕꯨꯡꯉꯣ, ꯑꯩꯅ ꯊꯣꯛꯄ ꯄꯤꯊꯣꯛꯑꯒꯦ꯫" ꯑꯁꯤ ꯍꯥꯏꯔꯒ ꯁꯤꯟꯃꯤꯁꯤꯡꯗꯨ ꯄꯔꯦꯡ ꯂꯦꯞꯍꯜꯂꯒ ꯄꯩꯁꯥꯁꯤꯡ ꯑꯗꯣ ꯌꯦꯟꯊꯣꯛꯄ ꯍꯧꯔꯛꯏ꯫ ꯃꯗꯨꯗ ꯍꯦꯝꯕꯅ ꯑꯃꯨꯖꯥꯎꯗ, "ꯑꯁꯤꯒꯤ ꯃꯤ ꯃꯥꯟꯗꯕ ꯀꯣꯛꯂꯩ ꯍꯥꯏꯕ꯭ꯔꯥ ꯀꯩꯅꯣ, ꯑꯁꯤꯒ ꯄꯨꯜꯂꯤꯕ ꯑꯅꯤꯁꯤꯁꯨ ꯆꯨꯝ ꯑꯁꯤꯕꯒ ꯉꯥꯃꯨ ꯑꯀꯪꯕꯒꯕꯨ ꯃꯥꯜꯂꯤꯅꯦ, ꯃꯥꯟꯗ꯭ꯔꯣ?" ꯑꯁꯤ ꯍꯥꯏꯔꯒ ꯑꯅꯤꯗꯣ ꯇꯨꯃꯤꯟ ꯇꯨꯃꯤꯟ ꯅꯣꯛꯏ꯫ ꯍꯥꯏꯅ ꯍꯥꯏꯅ ꯅꯨꯃꯤꯠꯇꯨ ꯇꯥꯁꯤꯜꯂꯛꯂꯤ꯫ ꯀꯣꯛꯂꯩ, ꯃꯥꯂꯦꯝ ꯑꯃꯗꯤ ꯇꯣꯝꯕ ꯍꯥꯏꯅꯈꯤꯕꯒꯤ ꯃꯇꯨꯡ ꯏꯟꯅ ꯇꯣꯝꯕꯤꯔꯩꯍꯣꯏꯗ ꯂꯥꯛꯂꯤ꯫ ꯀꯣꯛꯂꯩꯅ "ꯏꯗꯣꯝꯆꯥ, ꯏꯗꯣꯝꯆꯥ" ꯍꯥꯏꯅ ꯀꯧ ꯀꯧꯗꯨꯅ ꯏꯃꯨꯡꯗ ꯆꯪꯂꯛꯏ꯫ ꯃꯗꯨꯗ ꯇꯣꯝꯕꯤꯔꯩꯅ, "ꯍꯩꯃꯥ, ꯅꯣꯏ ꯂꯥꯛꯑꯕꯣ? ꯆꯪꯉꯣ, ꯆꯪꯉꯣ꯫ ꯅꯣꯏ ꯀꯀꯥꯁꯨ ꯅꯣꯏ ꯂꯥꯛꯄ ꯉꯁꯥꯏꯗꯒꯤ ꯉꯥꯏꯗꯨꯅ ꯂꯩꯔꯤꯕꯅꯤ꯫" ꯑꯁꯨꯝꯅ ꯋꯥꯔꯤ ꯁꯥꯟꯅ ꯁꯥꯟꯅꯗꯨꯅ ꯃꯈꯣꯏ ꯄꯨꯜꯂꯞ ꯇꯣꯝꯕꯨꯡꯒꯤ ꯃꯅꯥꯛꯇ ꯆꯪꯁꯤꯜꯂꯛꯏ꯫ ꯑꯗꯨꯗ ꯇꯣꯝꯕꯨꯡꯅ, "ꯅꯣꯏ ꯂꯥꯛꯑꯕ꯭ꯔꯥ? ꯁꯦ, ꯁꯤꯗ ꯐꯝꯃꯨ꯫ ꯋꯥ ꯈꯔ ꯇꯥꯟꯅꯁꯤ꯫" ꯃꯗꯨꯗ ꯃꯥꯂꯦꯝꯅ, "ꯀꯀꯥ, ꯅꯨꯃꯤꯠꯇꯨꯒꯤ ꯊꯧꯗꯣꯛꯇꯨꯗ ꯎꯈꯤꯕ ꯃꯈꯣꯏ ꯑꯍꯨꯝꯗꯨ ꯍꯧꯖꯤꯛ ꯐꯥꯎꯕ ꯃꯁꯛ ꯈꯪꯗꯕ ꯑꯁꯤꯗ ꯂꯩꯇꯥꯐꯝ ꯈꯪꯗ꯭ꯔꯤꯕꯁꯦ?" ꯇꯣꯝꯕꯅ, "ꯃꯁꯛꯄꯨ ꯈꯪꯉꯕꯗꯤ ꯃꯈꯣꯏ ꯑꯍꯨꯝꯃꯛ ꯊꯦꯡꯅꯕ ꯃꯐꯝꯗ ꯂꯣꯏꯔꯕꯅꯤ꯫" ꯃꯗꯨꯗ ꯀꯣꯛꯂꯩꯅ ꯑꯃꯨꯛ, "ꯃꯥꯅꯦ, ꯂꯣꯏꯔꯕꯅꯤ ꯃꯣꯏ꯫ ꯃꯁꯛ ꯍꯦꯛ ꯈꯪꯕ ꯃꯤꯀꯨꯞꯇꯨꯗꯅꯦ ꯃꯈꯣꯏ ꯑꯗꯨꯝ ꯂꯣꯏꯔꯕꯅꯤ꯫ ꯊꯦꯡꯅꯗꯕꯁꯤꯗ ꯃꯈꯣꯏꯒꯤ ꯃꯔꯥꯏꯕꯛ ꯐꯕ ꯍꯥꯏꯕꯗꯨ ꯑꯣꯏꯔꯤꯕꯅꯤ꯫" ꯃꯥꯂꯦꯝꯅ ꯇꯣꯝꯕꯤꯔꯩꯗ, "ꯏꯗꯣꯝꯆꯥ, ꯏꯆꯟꯒꯤ ꯊꯋꯥꯏꯗꯨꯅ ꯀꯔꯤꯁꯨ ꯇꯧꯔꯛꯄꯗꯤ ꯉꯝꯂꯣꯏꯀꯣ?" ꯍꯥꯏꯅ ꯍꯪꯉꯤ꯫ ꯑꯗꯨꯗ ꯇꯣꯝꯕꯤꯔꯩꯅ, "ꯑꯗꯨꯒꯤꯗꯤ ꯑꯩꯈꯣꯏꯗ ꯑꯃꯥꯏꯕꯅ ꯄꯤꯔꯛꯄ ꯃꯥꯅ ꯆꯪꯕ ꯉꯝꯗꯅꯕ ꯖꯟꯇ꯭ꯔ ꯑꯀꯟꯕ ꯌꯥꯎꯔꯤꯁꯤꯗꯤ, ꯑꯗꯨꯒꯤꯗꯤ ꯋꯥꯔꯨꯅꯨ꯫ ꯑꯗꯣ ꯅꯣꯏꯁꯨ ꯊꯦꯡꯉꯦ, ꯍꯟꯅꯕ ꯇꯧꯔꯣ, ꯃꯇꯝꯁꯦ ꯐꯠꯇꯦꯀꯣ꯫" ꯃꯁꯤꯗꯒꯤ ꯀꯣꯛꯂꯩꯈꯣꯏꯁꯨ "ꯍꯣꯏ ꯏꯗꯣꯝꯆꯥ" ꯍꯥꯏꯔꯝꯃꯒ ꯃꯣꯏꯁꯨ ꯃꯌꯨꯝ ꯃꯌꯨꯝꯗ ꯍꯟꯅꯈ꯭ꯔꯦ꯫ ꯁꯣꯝꯗꯅ ꯑꯃꯨꯖꯥꯎ, ꯍꯦꯝꯕ, ꯔꯣꯁꯟ ꯊꯕꯛꯀꯤ ꯄꯩꯁꯥ ꯐꯪꯂꯛꯄꯒꯤ ꯍꯤꯗꯥꯛ ꯈꯔ ꯈꯔ ꯄꯥꯏꯁꯤ ꯍꯥꯏꯅ ꯃꯣꯏꯒꯤ ꯄꯨꯟꯐꯝ ꯑꯣꯏꯔꯤꯕ ꯈꯨꯜꯒꯤ ꯃꯌꯥꯏꯋꯥꯏꯗ ꯂꯩꯕ ꯂꯝꯄꯥꯛ ꯑꯗꯨꯗ ꯐꯝꯃꯤ꯫ ꯃꯗꯨꯗ ꯍꯦꯝꯕꯅ, "ꯏꯇꯥꯎ, ꯉꯁꯤꯗꯤ ꯌꯥꯝꯅ ꯊꯦꯡꯅ ꯄꯥꯏꯔꯨꯁꯤꯀꯣ꯫" ꯔꯣꯁꯟꯅ, "ꯀꯩꯗꯧꯔꯒꯦ ꯑꯃꯨꯛ ꯏꯇꯥꯎ?" ꯑꯃꯨꯖꯥꯎꯅ, "ꯑꯦꯔꯥ, ꯃꯥꯒꯤ ꯉꯔꯥꯡꯒꯤ ꯕꯨꯠ ꯅꯨꯄꯤꯗꯣ ꯎꯅꯗꯣꯏ ꯑꯣꯏꯔꯝꯅꯤ꯫" ꯃꯗꯨꯗ ꯍꯦꯝꯕꯅ, "ꯑꯁ ꯏꯇꯥꯎ, ꯅꯪ ꯁꯤꯃꯕ? ꯀꯤꯔꯤꯀꯥꯟꯁꯤꯗ ꯄꯨꯡꯁꯦ ꯊꯦꯡꯉꯦ, ꯈꯔ ꯄꯥꯏꯔꯒ ꯍꯟꯅꯕ ꯇꯧꯁꯦ ꯍꯥꯏꯕ ꯅꯣꯏꯕꯣ꯫" ꯑꯁꯤ ꯍꯥꯏꯗꯨꯅ ꯃꯣꯏꯁꯨ ꯂꯣꯏꯁꯤꯟꯅꯕ ꯇꯧꯏ꯫ ꯇꯥꯟꯖꯥ ꯑꯗꯨꯗ ꯑꯃꯨꯖꯥꯎꯅ, "ꯏꯇꯥꯎ, ꯅꯈꯣꯏ ꯉꯥꯏꯍꯥꯛꯇ ꯉꯥꯏꯔꯝꯃꯨ, ꯑꯩ ꯃꯄꯥꯟ ꯑꯃꯨꯛꯇ ꯊꯣꯛꯂꯨꯈꯤꯒꯦ" ꯍꯥꯏꯗꯨꯅ ꯂꯝꯄꯥꯛꯀꯤ ꯃꯆꯤ ꯑꯗꯨꯗ ꯆꯪꯉꯛꯏ꯫ ꯑꯃꯨꯖꯥꯎꯅ ꯃꯄꯥꯟ ꯊꯣꯛꯏꯕ ꯑꯗꯨꯒꯤ ꯍꯦꯛ ꯅꯥꯀꯟꯗꯒꯤ ꯀꯅꯥꯒꯨꯝꯕ ꯑꯃꯒꯤ ꯈꯣꯟꯖꯦꯜꯗ "ꯑꯃꯨꯖꯥꯎ, ꯑꯃꯨꯖꯥꯎ" ꯍꯥꯏꯅ ꯀꯧꯔꯛꯏ꯫ ꯃꯗꯨꯗ ꯑꯃꯨꯖꯥꯎꯗꯣ ꯐꯠ ꯑꯣꯟꯊꯣꯛꯑꯒ ꯌꯦꯡꯉꯤ꯫ ꯑꯗꯨꯕꯨ ꯀꯅꯥ ꯑꯃꯠꯇꯗꯤ ꯂꯩꯕ ꯎꯔꯝꯗꯦ꯫ ꯃꯇꯥꯎ ꯑꯅꯤꯗꯨꯅ ꯀꯧꯔꯤꯕꯣꯏ ꯈꯜꯂꯝꯃꯤ꯫ ꯃꯁꯤꯗꯒꯤ ꯑꯃꯨꯛꯀꯁꯨ "ꯑꯃꯨꯖꯥꯎ, ꯑꯃꯨꯖꯥꯎ" ꯍꯥꯏꯅ ꯀꯧꯔꯛꯏ꯫ ꯉꯁꯥꯏꯗꯒꯤ ꯀꯤꯔꯝꯗꯕꯗꯣ ꯑꯁꯨꯝ ꯀꯤꯁꯤꯜꯂꯛꯂꯦ꯫ ꯃꯁꯤꯗꯒꯤ ꯑꯁꯨꯝ ꯀꯤꯔꯛꯇꯨꯅ ꯃꯇꯥꯎ ꯑꯅꯤꯒꯤ ꯃꯅꯥꯛ ꯇꯝꯅ ꯍꯥꯏꯔꯤ ꯍꯥꯏꯔꯤ ꯇꯧꯗꯨꯅ ꯆꯦꯜꯂꯛꯂꯤ꯫ ꯃꯁꯤꯗꯒꯤ ꯑꯃꯨꯖꯥꯎꯅ ꯋꯥꯒ ꯀꯔꯤꯝꯇ ꯍꯥꯏꯗꯕꯤ ꯂꯣꯏꯁꯤꯜꯂꯁꯦ ꯍꯥꯏꯗꯨꯅ ꯃꯇꯥꯎ ꯑꯅꯤꯗꯨꯒ ꯂꯣꯏꯁꯤꯜꯂꯤ꯫ ꯃꯇꯥꯎ ꯑꯅꯤꯗꯨꯁꯨ ꯒ꯭ꯌꯥꯟꯒ ꯃꯦꯟ ꯑꯃꯠꯇ ꯇꯥꯗꯕ ꯃꯈꯩ ꯑꯗꯨꯝ ꯂꯣꯏꯁꯤꯜꯂꯤ꯫ ꯃꯈꯣꯏ ꯑꯍꯨꯝꯗꯣ ꯃꯌꯨꯝ ꯇꯝꯅ ꯍꯥꯏꯔꯤ ꯍꯥꯏꯔꯤ ꯇꯧꯕ ꯃꯈꯩ ꯇꯨꯃꯤꯟꯅ ꯇꯨꯃꯤꯟꯅ ꯋꯥꯒ ꯉꯥꯡꯅꯗꯕꯤꯗ ꯆꯦꯜꯂꯛꯂꯝꯃꯤ꯫ ꯍꯦꯝꯕꯒ ꯑꯃꯨꯖꯥꯎꯒ ꯃꯃꯤꯠꯁꯤꯡ ꯑꯗꯣ ꯀꯣꯏꯂꯩ ꯂꯩꯔꯒ ꯌꯦꯡꯉꯤ꯫ ꯑꯗꯨꯗ ꯍꯦꯝꯕꯅ "ꯏꯇꯥꯎ" ꯍꯥꯏꯅ ꯇꯨꯃꯤꯟꯅ ꯆꯠꯂꯝꯕꯗꯒꯤ ꯀꯧꯔꯛꯏ꯫ ꯉꯁꯥꯏꯗꯒꯤ ꯇꯨꯃꯤꯟ ꯇꯨꯃꯤꯟ ꯆꯠꯃꯤꯟꯅꯔꯝꯂꯒ ꯃꯥꯅ ꯈꯪꯀꯧ ꯀꯧꯔꯛꯄ ꯑꯗꯨꯗ ꯑꯃꯨꯖꯥꯎꯅ ꯔꯣꯁꯟꯗ ꯈꯪꯀꯣꯟ ꯀꯣꯟꯁꯤꯜꯂꯤ꯫ ꯑꯗꯨꯒ, "ꯀꯔꯤꯅꯣ ꯑꯗꯨ ꯀꯟꯅ ꯈꯪꯀꯧ ꯀꯧꯔꯛꯏꯗꯨꯕꯣ? ꯑꯩꯗꯤ ꯊꯋꯥꯏꯒꯁꯦ ꯄꯥꯏꯊꯣꯛꯀꯦ ꯇꯧꯔꯦꯅꯦ꯫" ꯃꯗꯨꯗ ꯔꯣꯁꯟꯅꯁꯨ, "ꯍꯣꯏꯅꯦ, ꯇꯞꯅ ꯀꯧꯕ ꯌꯥꯗꯕ꯭ꯔꯣ? ꯑꯃ ꯑꯁꯤꯅ ꯀꯣꯜꯂꯛꯄꯗ ꯀꯗꯥꯏꯗꯒꯤ ꯑꯩ ꯐꯥꯎ ꯍꯦꯛ ꯈꯪꯉꯤꯅꯦ꯫" ꯃꯗꯨꯗ ꯍꯦꯝꯕꯅ, "ꯏꯇꯥꯎ, ꯉꯁꯤꯗꯤ ꯅꯕꯥꯅꯤ ꯑꯩꯒꯤ ꯊꯣꯡꯒꯥꯟ ꯐꯥꯎ ꯊꯤꯟꯕꯤꯌꯨ, ꯅꯠꯇ꯭ꯔꯕꯗꯤ ꯑꯩ ꯆꯠꯄꯒ ꯑꯝꯇ ꯉꯝꯃꯔꯣꯏꯗ꯫" ꯑꯅꯤꯗꯣ ꯍꯦꯝꯕꯒꯤ ꯈꯨꯍꯥꯏ ꯑꯗꯨꯗ ꯑꯃꯨꯛ ꯅꯣꯛꯏ꯫ ꯃꯗꯨꯗ ꯍꯦꯝꯕꯅ, "ꯐꯥꯒꯤ ꯅꯠꯇꯦ, ꯉꯔꯥꯡꯒꯤꯗꯨꯗꯤꯅꯦ ꯑꯩ ꯌꯥꯝ ꯀꯤꯔꯤꯖꯥꯠꯅꯤꯍꯦ꯫" ꯑꯃꯨꯖꯥꯎꯒ ꯔꯣꯁꯟꯒꯁꯨ ꯍꯣꯏ ꯍꯣꯏ ꯍꯥꯏꯗꯨꯅ ꯍꯦꯝꯕꯒꯤ ꯊꯣꯡꯒꯥꯟ ꯐꯥꯎꯕ ꯊꯤꯜꯂꯛꯂꯤ꯫ ꯔꯣꯁꯟꯒ ꯑꯃꯨꯖꯥꯎꯒꯅ, "ꯌꯥꯔꯗ꯭ꯔꯣ ꯏꯇꯥꯎ?" ꯍꯥꯏꯅ ꯍꯪꯉꯤ꯫ ꯃꯗꯨꯗ ꯍꯦꯝꯕꯅ, "ꯌꯥꯔꯦ, ꯌꯥꯔꯦ, ꯁꯤ ꯌꯧꯔꯗꯤ ꯏꯇꯥꯎꯈꯣꯏꯁꯨ ꯍꯜꯂꯣ" ꯍꯥꯏꯔꯒ ꯃꯌꯨꯝꯂꯣꯝꯗ ꯆꯪꯕ ꯍꯧꯕꯒ ꯑꯃꯨꯖꯥꯎꯒ ꯔꯣꯁꯟꯒꯅ ꯇꯨꯡꯗꯒꯤ, "ꯏꯇꯥꯎ ꯍꯦꯝꯕ, ꯚꯨꯠ ꯂꯥꯛꯑꯦ" ꯍꯥꯏꯅ ꯂꯥꯎꯅꯔꯛꯏ꯫ ꯈꯔꯒ ꯀꯤꯔꯒ ꯂꯩꯕꯒ ꯍꯦꯝꯕꯗꯣ "ꯍꯣꯏ ꯏꯃꯥ" ꯍꯥꯏꯅ ꯂꯥꯎꯔꯒ ꯆꯦꯟꯁꯤꯟꯈꯤ꯫ ꯑꯅꯤꯗꯨꯁꯨ ꯅꯣꯛ ꯅꯣꯛꯇꯨꯅ ꯍꯜꯂꯛꯂꯤ꯫ ꯂꯝꯕꯤꯗ ꯑꯃꯨꯖꯥꯎꯅ ꯔꯣꯁꯟꯗ, ꯉꯁꯥꯏ ꯃꯥꯅ ꯃꯄꯥꯟ ꯊꯣꯛꯄ ꯆꯠꯄꯗ ꯊꯦꯡꯅꯕꯁꯤꯡ ꯑꯗꯣ ꯇꯝꯃꯤ꯫ ꯑꯃꯨꯖꯥꯎꯒꯤ ꯋꯥ ꯑꯗꯨ ꯇꯥꯕꯗꯒꯤ ꯔꯣꯁꯟꯁꯨ ꯈꯔ ꯈꯔꯗꯤ ꯀꯤꯔꯛꯂꯤ꯫ ꯃꯕꯥꯅꯤꯅ ꯋꯥꯔꯤ ꯁꯥꯟꯅꯔꯤꯉꯩ ꯑꯗꯨꯗ ꯇꯨꯡꯂꯣꯝꯗꯒꯤ "ꯉꯁꯥꯏꯒꯤ ꯈꯣꯟꯖꯦꯜ ꯑꯗꯨꯕꯨ ꯁꯤ ꯃꯥꯟꯕ꯭ꯔꯣ?" ꯍꯥꯏꯅ ꯍꯥꯏꯔꯛꯏ꯫ ꯈꯣꯟꯖꯦꯜ ꯑꯗꯨ ꯇꯥꯕꯗ ꯃꯈꯣꯏ ꯑꯅꯤꯗꯣ ꯃꯁꯥ ꯍꯥꯏꯔꯤ ꯍꯥꯏꯔꯤ ꯃꯈꯨꯠꯀ ꯁꯝꯅꯔꯒ ꯆꯦꯜꯂꯛꯏ꯫ ꯃꯔꯥꯏꯕꯛ ꯐꯕꯅ ꯑꯃꯨꯖꯥꯎꯒꯤ ꯃꯃꯥꯒ ꯃꯅꯥꯎ ꯅꯨꯄꯥꯒ ꯑꯃꯨꯖꯥꯎ ꯊꯤꯕ ꯂꯥꯛꯄꯒ ꯃꯄꯥ ꯆꯥꯅꯅ ꯊꯦꯡꯅꯔꯦ꯫ ꯑꯃꯨꯖꯥꯎ ꯍꯣꯏꯒꯤ ꯏꯃꯨꯡ ꯃꯅꯨꯡꯗꯤ ꯃꯃꯥꯒ ꯃꯅꯥꯎ ꯅꯨꯄꯥꯒ ꯃꯈꯣꯏ ꯑꯍꯨꯝ ꯈꯛꯇ ꯂꯩ꯫ ꯃꯗꯨꯗ ꯃꯦꯝꯆꯥꯅ, "ꯀꯩꯗꯧꯔꯦ ꯅꯕꯥꯅꯤꯕꯨ ꯑꯗꯨ ꯀꯟꯅ ꯆꯦꯜꯂꯛꯂꯤꯕ ꯑꯗꯨꯅ?" ꯋꯥ ꯑꯗꯨ ꯇꯥꯕꯗ ꯔꯣꯁꯟꯒ ꯑꯃꯨꯖꯥꯎꯒ ꯌꯦꯡꯅꯔꯒ ꯈꯨꯝꯂꯛꯏ, "ꯀꯩꯁꯨ ꯇꯧꯗꯦꯗ ꯏꯃꯥ, ꯂꯝꯖꯦꯟ ꯇꯥꯟꯅꯕꯤ ꯁꯥꯟꯅꯔꯝꯕꯅꯤ" ꯍꯥꯏꯅ ꯈꯨꯝꯖꯤꯟꯅꯩ꯫ ꯃꯦꯝꯆꯥꯅ, "ꯊꯤꯗ ꯑꯉꯥꯎꯕꯁꯤꯡꯁꯤꯗꯤ꯫ ꯑꯥꯏ, ꯊꯦꯡꯉꯀꯥꯟꯁꯤꯗ ꯂꯥꯛꯑꯣ, ꯍꯌꯦꯡꯈꯩꯗꯤ ꯉꯟꯅ ꯍꯜꯂꯛꯅꯕ ꯇꯧꯅꯦ꯫ ꯈꯨꯜꯁꯤꯁꯨ ꯍꯟꯗꯛꯇꯤ ꯉꯍꯥꯟꯈꯩꯒ ꯃꯥꯟꯅꯗ꯭ꯔꯕꯅꯤ"꯫ ꯑꯁꯤ ꯍꯥꯏꯗꯨꯅ ꯃꯃꯥꯅ ꯍꯥꯏꯔꯤ꯫ ꯃꯦꯝꯆꯥꯅ ꯔꯣꯁꯟꯗ, "ꯏꯕꯨꯡꯉꯣ, ꯅꯪꯕꯨ ꯊꯤꯟꯕꯤꯔꯝꯃꯣ ꯍꯥꯏꯕ꯭ꯔꯣ?" ꯃꯗꯨꯗ ꯔꯣꯁꯟꯅ ꯅꯣꯛꯈꯤ ꯅꯣꯛꯈꯤ ꯇꯧꯔꯒ, "ꯏꯃꯥ, ꯌꯥꯔꯅꯤꯗ, ꯊꯣꯡꯒꯥꯟ ꯐꯥꯎꯗꯪ"꯫ ꯃꯦꯝꯆꯥꯅ, "ꯃꯁꯤ ꯑꯉꯥꯎꯕꯁꯤꯗꯤ" ꯍꯥꯏꯔꯒ ꯃꯌꯨꯝ ꯐꯥꯎꯕ ꯊꯤꯟꯕꯤꯔꯝꯃꯤ꯫ ꯅꯨꯃꯤꯗꯥꯡ ꯅꯣꯡꯌꯥꯏꯒꯤ ꯃꯇꯝꯅꯤ꯫ ꯔꯣꯁꯟꯗꯣ ꯇꯨꯝꯃꯨꯔꯒ ꯃꯤꯀꯞ ꯊꯣꯛꯂꯛꯄꯒꯤ ꯇꯥꯟꯖꯥꯅꯤ꯫ ꯏꯁꯤꯡ ꯈꯧꯔꯥꯡꯉꯛꯑꯦ ꯍꯥꯏꯗꯨꯅ ꯃꯥꯒꯤ ꯐꯃꯥꯡꯗ ꯂꯩꯕ ꯏꯁꯤꯡ ꯈꯨꯖꯥꯏ ꯑꯗꯨ ꯂꯥꯝꯃꯒ ꯃꯕꯨꯛ ꯄꯦꯟꯅ ꯊꯛꯑꯒ ꯉꯥꯏꯍꯥꯛ ꯐꯝꯃꯤ꯫ ꯑꯗꯨꯒ ꯃꯆꯤꯟꯗ ꯁꯣꯜꯂꯤ, "ꯀꯩꯅꯣꯅꯦ, ꯍꯨꯏꯁꯤꯡꯁꯤꯅ ꯑꯩꯈꯣꯏꯔꯣꯝꯗ ꯑꯣꯟꯁꯤꯜꯂꯒ ꯄꯪꯈꯣꯡꯗ ꯈꯣꯡꯉꯤꯁꯤꯕꯣ? ꯅꯨꯃꯤꯗꯥꯡ ꯁꯨꯃꯥꯏꯅ ꯍꯨꯏꯅꯒ ꯀꯞꯄ ꯈꯣꯡꯕ ꯇꯧꯕꯁꯤ ꯃꯃꯤꯠꯇ ꯂꯥꯏ ꯎꯏ ꯍꯥꯏꯗꯅ ꯑꯍꯜꯁꯤꯡꯅ ꯍꯥꯏꯅꯕꯅꯤꯅꯦ"꯫ ꯑꯁꯤ ꯍꯥꯏꯅ ꯋꯥꯈꯜ ꯑꯁꯨꯝ ꯈꯜꯂꯤꯉꯩ ꯇꯥꯟꯖꯥ ꯑꯁꯤꯗ ꯃꯥꯒꯤ ꯐꯃꯨꯡꯒ ꯇꯥꯏꯅꯕ ꯐꯛꯂꯥꯡ ꯑꯗꯣꯝꯗꯒꯤ ꯅꯨꯄꯤ ꯑꯃꯒꯤ ꯈꯣꯟꯖꯦꯜꯗ "ꯗꯥ ꯔꯣꯁꯟ, ꯗꯥ ꯔꯣꯁꯟ" ꯍꯥꯏꯅ ꯀꯧꯔꯛꯏ꯫ ꯉꯁꯥꯏ ꯃꯈꯩ ꯃꯪꯗꯨꯅ ꯂꯩꯔꯝꯕ ꯔꯣꯁꯟ ꯈꯪꯄ꯭ꯔꯦꯛ ꯈꯪꯉꯤ꯫ ꯃꯗꯨꯗ ꯔꯣꯁꯟꯅ "ꯀꯅꯥꯅꯣ ꯑꯃꯨꯛ ꯀꯧꯔꯛꯏꯁꯤꯅ?" ꯍꯥꯏꯅ ꯈꯜꯂꯒ ꯔꯣꯁꯟꯅ "ꯀꯅꯥꯅꯣ ꯑꯍꯤꯡꯁꯤꯗ ꯀꯧꯔꯛꯏꯁꯤꯅ?" ꯍꯥꯏꯅ ꯍꯪꯉꯤ꯫ ꯃꯗꯨꯗ ꯀꯧꯔꯝꯕꯗꯣ ꯉꯥꯏꯍꯥꯛꯇꯤ ꯇꯨꯃꯤꯟꯅ ꯂꯩ꯫ ꯃꯁꯤꯗꯒꯤ ꯉꯥꯏꯍꯥꯛ ꯂꯩꯔꯒ ꯑꯃꯨꯛ ꯅꯨꯄꯤꯒꯤ ꯈꯣꯟꯖꯦꯜꯅ ꯍꯥꯏꯔꯛꯏ, "ꯑꯩꯅꯦ, ꯋꯥꯔꯤ ꯑꯃ ꯁꯥꯟꯅꯁꯦ, ꯃꯄꯥꯟꯗ ꯊꯣꯔꯛꯑꯣ"꯫ ꯋꯥꯍꯩꯗꯨ ꯇꯥꯕꯗ ꯔꯣꯁꯟꯅ ꯑꯩ ꯅꯪ ꯀꯅꯥꯅꯣ ꯍꯥꯏꯕꯁꯨ ꯈꯪꯗꯦ, ꯑꯗꯨꯒ ꯁꯥꯟꯅꯅꯕ ꯋꯥꯔꯤꯁꯨ ꯂꯩꯇꯦ꯫ ꯑꯩ ꯊꯣꯛꯂꯛꯄ ꯉꯝꯃꯣꯏ꯫" ꯈꯣꯟꯖꯦꯜ ꯑꯗꯨꯅ "ꯑꯩꯅꯤ, ꯊꯣꯛꯂꯛꯑꯣ" ꯍꯥꯏꯅ ꯑꯃꯨꯛꯀꯁꯨ ꯍꯥꯏꯔꯛꯏ꯫ ꯔꯣꯁꯟꯅ, "ꯀꯩꯅꯣꯅꯦ, ꯚꯨꯠ ꯑꯁꯤꯒꯤ ꯃꯃꯤꯡꯁꯤꯕꯨ ꯑꯩꯅꯤ ꯀꯧꯕ꯭ꯔꯥ ꯈꯪꯗꯦꯅꯦ꯫ ꯑꯩꯅꯤ, ꯑꯩꯅꯤꯗ ꯍꯥꯏ ꯂꯩꯔꯦꯅꯦ꯫" ꯑꯁꯨꯝꯅ ꯔꯣꯁꯟꯅ ꯊꯋꯥ ꯁꯥꯗꯕꯤꯗ ꯂꯩꯕ ꯑꯗꯨꯗ ꯈꯣꯟꯖꯦꯜ ꯑꯗꯨꯅ ꯁꯞꯇ꯭ꯔꯥ ꯑꯃꯒ ꯂꯣꯏꯅꯅ ꯍꯥꯏꯔꯛꯏ, "ꯐꯔꯦ, ꯅꯪꯅ ꯊꯣꯔꯛꯎ ꯍꯥꯏꯕ ꯌꯥꯗ꯭ꯔꯕꯅꯤꯅ ꯍꯌꯦꯡ ꯈꯨꯟꯖꯥꯏꯒꯤ ꯂꯝꯄꯥꯛꯇ ꯅꯣꯏ ꯑꯍꯨꯝ ꯄꯨꯟꯅ ꯂꯥꯛꯀꯗꯕꯅꯤ꯫ ꯁꯤꯗ ꯀꯔꯤꯒꯨꯝꯕ ꯂꯥꯛꯇꯕ ꯇꯥꯔꯕꯗꯤ ꯑꯩꯅ ꯀꯩꯗꯧꯔꯛꯀꯦ ꯌꯦꯡꯉꯨ꯫ ꯅꯣꯏ ꯑꯍꯨꯝꯃꯛ ꯄꯨꯟꯅ ꯌꯣꯠꯀꯗꯕꯅꯤ꯫" ꯑꯁꯤ ꯍꯥꯏꯔꯝꯃꯒ ꯆꯠꯈ꯭ꯔꯦ꯫ ꯍꯨꯏ ꯈꯣꯡꯂꯝꯕꯁꯤꯡ ꯑꯗꯨꯁꯨ ꯇꯣꯛꯅꯈ꯭ꯔꯦ꯫ ꯃꯗꯨꯗ ꯔꯣꯁꯟꯗꯣ, "ꯏ, ꯀꯩꯑꯕ ꯃꯥꯅ ꯍꯥꯏꯔꯝꯕꯗꯨꯕꯣ? ꯑꯩꯈꯣꯏ ꯑꯍꯨꯝꯃꯛ ꯄꯨꯟꯅ ꯌꯣꯠꯀꯅꯤ ꯍꯥꯏꯕ? ꯑꯗꯨꯗꯤ ꯃꯥꯅ ꯍꯥꯏꯔꯤꯁꯤ ꯏꯇꯥꯎ ꯑꯃꯨꯖꯥꯎꯒ ꯍꯦꯝꯕꯒ ꯑꯣꯏꯔꯝꯒꯅꯤ꯫ ꯑꯁ, ꯈꯪꯗ꯭ꯔꯦꯗ, ꯑꯩ ꯒ꯭ꯌꯥꯟꯒ ꯇꯥꯁꯤꯜꯂꯛꯇ꯭ꯔꯦ꯫ ꯀꯗꯥꯏꯗꯩꯅꯣ ꯚꯨꯠꯅꯦꯅ ꯁꯣꯅꯣ ꯐꯣꯅꯣ ꯏꯆꯨ ꯆꯨꯔꯗꯅ ꯉꯥꯏꯍꯥꯛꯇ ꯇꯨꯝꯒꯗꯕꯁꯦ ꯇꯨꯝꯕꯒ ꯌꯥꯗ꯭ꯔꯦ꯫ ꯉꯁꯥꯏ ꯍꯜꯂꯛꯄꯗ ꯑꯃꯨꯛ ꯇꯝꯅꯔꯛꯄꯗꯒꯤ ꯀꯤꯗꯨꯅ ꯂꯩꯔꯤꯉꯩꯁꯤꯗ ꯑꯃꯨꯛ ꯇꯝꯅꯔꯛꯇꯅ ꯇꯨꯝꯍꯟꯕꯤꯗ꯭ꯔꯦꯕ ꯑꯩꯁꯦ꯫ ꯐꯠꯇꯦꯍꯦ ꯂꯥꯏꯃ ꯚꯨꯠ ꯅꯣꯏꯁꯦ꯫" ꯑꯁꯨꯝꯅ ꯈꯜꯂꯒ ꯂꯩꯈꯤ꯫ ꯑꯌꯨꯛ ꯑꯉꯟꯕꯗ ꯑꯃꯨꯖꯥꯎꯒ ꯍꯦꯝꯕꯒ ꯊꯕꯛ ꯊꯣꯛꯂꯛꯂꯤ꯫ ꯃꯗꯨꯗ ꯑꯃꯨꯖꯥꯎꯅ, "ꯀꯩꯅꯣ, ꯉꯔꯥꯡꯅ ꯅꯪ ꯉꯥꯏꯅꯩ, ꯉꯁꯤꯅ ꯑꯃꯨꯛ ꯔꯣꯁꯟ ꯍꯥꯏꯕ ꯁꯤ ꯊꯨꯡꯕ ꯃꯥꯟꯕꯗꯣ ꯑꯃꯨꯛ ꯄꯦꯜꯂꯕꯅꯤ꯫" ꯑꯁꯤ ꯍꯥꯏꯅ ꯑꯅꯤꯗꯣ ꯅꯣꯛ ꯅꯣꯛꯇꯨꯅ ꯐꯥꯒꯤ ꯇꯧꯅꯗꯨꯅ ꯔꯣꯁꯟ ꯍꯣꯏꯗ ꯂꯥꯛꯏ꯫ ꯔꯣꯁꯟꯁꯨ ꯃꯥꯡꯒꯣꯜꯗ ꯃꯪꯉꯒ ꯐꯝꯗꯨꯅ ꯂꯩꯔꯝꯃꯤ꯫ ꯑꯗꯨꯗ ꯍꯦꯝꯕꯅ, "ꯑꯦ, ꯁꯣꯝꯗꯅ ꯏꯕꯥꯅꯤꯅ ꯊꯕꯛ ꯊꯣꯔꯛꯂꯤ, ꯅꯪꯅ ꯇꯨꯝꯕ ꯍꯧꯒꯠꯂꯛꯄꯒꯤ ꯋꯥꯗꯅ ꯄꯣꯊꯥꯔꯒ ꯂꯩꯔꯤꯕ꯭ꯔꯥ ꯅꯪꯅ ꯑꯗꯨꯗ? ꯊꯕꯛꯀ ꯆꯠꯂꯔꯣꯏꯗ꯭ꯔꯣ ꯑꯩꯈꯣꯏ ꯁꯣꯝꯁꯤꯕꯣ?" ꯑꯃꯨꯖꯥꯎꯅ ꯑꯃꯨꯛ ꯀꯥꯔꯟ ꯐꯨꯖꯤꯜꯂꯛꯏ꯫ "ꯀꯩꯗꯧꯔꯒꯦꯅꯦ ꯑꯩꯈꯣꯏ ꯏꯇꯥꯎ ꯆꯦꯔꯤ ꯊꯨꯡꯕꯕꯣ? ꯃꯪꯗꯒ ꯀꯔꯤ ꯇꯧꯔꯝꯒꯦ? ꯅꯠꯇ꯭ꯔꯒ ꯁꯥꯃꯨꯅꯒ ꯇꯥꯟꯅꯔꯝꯃꯤꯔꯕ? ꯑꯩꯈꯣꯏꯗꯒ ꯍꯥꯏꯕ ꯌꯥꯗꯕ꯭ꯔꯣ?" ꯃꯗꯨꯗ ꯔꯣꯁꯟꯅ, "ꯏꯇꯥꯎ ꯅꯣꯏ ꯑꯅꯤꯀꯣ, ꯉꯁꯤ ꯑꯩ ꯁꯥꯎꯔꯛꯇꯅ ꯀꯤꯟ ꯆꯥꯅꯤꯀꯣ꯫ ꯅꯔꯥꯏꯕꯛ ꯑꯐꯕꯗꯨ ꯇꯧꯔꯛꯀꯅꯤ ꯉꯁꯤ꯫ ꯑꯇꯩ ꯂꯥꯏꯔꯤ, ꯉꯁꯤꯗꯤ ꯊꯕꯛ ꯂꯦꯞꯄꯁꯦ꯫ ꯋꯥꯔꯤ ꯑꯔꯨꯕ ꯑꯃ ꯂꯩꯔꯤ꯫ ꯏꯃꯥ ꯍꯣꯏꯁꯨ ꯍꯧꯒꯠꯇ꯭ꯔꯤ꯫ ꯑꯁ꯭ꯋꯥꯏꯗ ꯀꯩꯅꯣ ꯀꯩꯅꯣ ꯇꯥꯟꯅꯔꯨꯁꯤ ꯂꯥꯛꯑꯣ꯫" ꯑꯅꯤꯗꯨꯁꯨ, "ꯑꯦ, ꯀꯩꯗꯧꯔꯒꯦꯅꯦ? ꯍꯣꯏ, ꯍꯣꯏ, ꯂꯥꯛꯑꯣ, ꯂꯥꯛꯑꯣ꯫" ꯑꯁꯤ ꯍꯥꯏꯅ ꯄꯨꯟꯅ ꯊꯣꯛꯂꯛꯏ꯫ ꯑꯁꯨꯝ ꯊꯣꯛꯂꯛꯄꯅ ꯃꯈꯣꯏ ꯑꯍꯨꯝꯒꯤ ꯍꯦꯛ ꯍꯦꯛ ꯄꯨꯟꯐꯝ ꯈꯨꯟꯖꯥꯏ ꯂꯝꯄꯥꯛ ꯑꯗꯣ ꯌꯧꯔꯦ꯫ ꯑꯍꯨꯝꯗꯣ ꯐꯝꯊꯔꯒ ꯋꯥꯔꯤ ꯍꯧꯔꯛꯏ꯫ ꯑꯃꯨꯖꯥꯎꯅ, "ꯀꯩꯗꯧꯔꯒꯦ ꯉꯁꯤ ꯊꯕꯛ ꯂꯦꯞꯄꯁꯦ ꯍꯥꯏꯕꯕꯣ?" ꯔꯣꯁꯟꯗꯨ ꯁꯣꯔ ꯁꯥꯡꯅ ꯍꯣꯟꯗꯣꯛꯂꯒ ꯃꯉꯣꯟꯗ ꯉꯔꯥꯡ ꯊꯣꯛꯈꯤꯕ ꯅꯨꯄꯤ ꯑꯗꯨꯅ ꯍꯥꯏꯔꯝꯕꯁꯤꯡ ꯑꯗꯣ ꯂꯣꯏꯅ ꯇꯝꯂꯝꯃꯤ꯫ ꯍꯦꯃꯅ, "ꯑꯦ, ꯀꯔꯤꯅꯣ ꯑꯩꯈꯣꯏ ꯑꯍꯨꯝ ꯂꯥꯛꯑꯣ ꯍꯥꯏꯁꯤꯅ?" ꯃꯗꯨꯗ ꯑꯃꯨꯖꯥꯎꯅ, "ꯈꯪꯗꯦꯅꯦ, ꯑꯃꯨꯛ ꯄꯨꯟꯅ ꯌꯣꯠꯀꯦ ꯍꯥꯏꯔꯛꯇꯣꯏ ꯖꯥꯠꯂꯥ? ꯇꯟꯈ꯭ꯔꯦꯗ꯫" ꯔꯣꯁꯟꯅ, "ꯍꯣꯔꯦꯟꯗꯤ ꯁꯤꯕ꯭ꯔꯥ ꯆꯪꯕ꯭ꯔꯥ ꯈꯪꯗꯦ꯫ ꯏꯟꯖꯥꯡꯗꯣ ꯑꯍꯥꯎ ꯑꯍꯥꯎꯕ ꯆꯥꯅꯍꯧꯔꯣꯏ꯫ ꯋꯥꯈꯜꯒꯗꯣ ꯅꯨꯡꯉꯥꯏ ꯅꯨꯡꯉꯥꯏꯕ ꯈꯜꯍꯧꯔꯣ ꯁꯤꯗ꯭ꯔꯤꯀꯥꯟꯗ꯫" ꯑꯃꯨꯖꯥꯎꯅ, "ꯑꯩꯈꯣꯏ ꯑꯍꯨꯝꯁꯦ ꯅꯨꯄꯤ ꯊꯤꯕ ꯈꯪꯗꯅ ꯄꯨꯟꯁꯤꯁꯦ ꯑꯗꯨꯝ ꯂꯣꯏꯈ꯭ꯔꯗꯧꯔꯤꯗ꯫ ꯀꯗꯥꯏꯗꯩꯅꯣ ꯚꯨꯠ ꯅꯨꯄꯤ ꯑꯃꯅ ꯍꯦꯛ ꯒ꯭ꯌꯥꯟꯒ ꯂꯣꯏ ꯇꯥꯗ꯭ꯔꯦ ꯇꯧꯔꯤꯁꯦ꯫ ꯀꯅꯥꯗ ꯀꯔꯤ ꯂꯥꯟꯈꯤꯗꯅꯅꯣ ꯈꯪꯗ꯭ꯔꯦꯅꯦ, ꯑꯣꯟꯊꯣꯛꯄꯅꯤꯗ꯫" ꯃꯗꯨꯗ ꯍꯦꯝꯕꯅ, "ꯗꯁꯥꯅꯤꯍꯦ, ꯈꯜꯂꯨꯕꯗ ꯊꯃꯣꯏꯁꯦ ꯀꯥꯏꯔꯦꯀꯣ꯫" ꯔꯣꯁꯟꯅ, "ꯌꯥꯔꯁꯦ, ꯊꯃꯣꯏꯗꯣ ꯈꯔ ꯀꯥꯏꯔꯗꯤ ꯅꯪꯁꯨ ꯂꯦꯞꯄꯣ꯫" ꯑꯃꯨꯖꯥꯎꯅ, "ꯅꯍꯥꯟꯁꯨ ꯑꯩꯈꯣꯏꯒꯤ ꯌꯨꯝꯊꯪꯅꯕꯒꯤ ꯏꯅꯦ ꯇꯣꯝꯕꯤꯗꯣ ꯈꯔ ꯃꯝꯁꯤꯜꯂꯛꯄ ꯑꯗꯨꯋꯥꯏꯗ ꯀꯩꯊꯦꯜꯗꯒꯤ ꯍꯜꯂꯛꯄ ꯖꯥꯠꯅꯤ꯫ ꯑꯗꯨꯗ ꯇꯨꯡꯗꯒꯤ ꯃꯁꯛ ꯈꯪꯗꯕ ꯅꯨꯄꯤ ꯑꯃꯅ, 'ꯏꯅꯦ, ꯀꯩꯀꯩ ꯂꯩꯔꯛꯀꯦ? ꯑꯩꯁꯨ ꯈꯤꯇ ꯆꯥꯍꯧꯒꯦ' ꯍꯥꯏꯅ ꯅꯣꯛꯁꯤꯜꯂꯛꯑꯦ ꯍꯥꯏꯅꯦ꯫ ꯑꯗꯒꯤ ꯏꯅꯦꯗꯣ ꯁꯣꯜꯂꯤ ꯁꯣꯜꯂꯤ ꯈꯔꯒ ꯀꯤꯒꯟꯕꯅꯦ, ꯍꯣꯠꯇꯅ ꯆꯦꯜꯂꯛꯑꯦꯅ ꯋꯥꯔꯤ ꯇꯧꯏ ꯑꯩꯈꯣꯏꯗ꯫" ꯃꯗꯨꯗ ꯍꯦꯃꯅ, "ꯀꯔꯤꯅꯣ ꯑꯗꯨꯗꯤ? ꯄꯨꯔꯥ ꯕꯦꯔꯥꯅꯤꯍꯦ꯫ ꯚꯨꯠꯅꯕꯨ ꯑꯆꯥꯄꯣꯠ ꯅꯤꯕ? ꯍꯥꯏ ꯍꯥꯏ, ꯌꯥꯏ ꯌꯥꯏ꯫ ꯚꯨꯠꯁꯨ ꯑꯅꯩ ꯑꯅꯩꯕ ꯚꯨꯠ ꯌꯥꯝꯅ ꯊꯣꯛꯂꯛꯑꯦꯅꯦ ꯍꯥ?" ꯃꯗꯨꯗ ꯑꯃꯨꯖꯥꯎꯅ, "ꯇꯝꯅꯕꯁꯦ ꯏꯇꯥꯎ ꯔꯣꯁꯟꯗꯅ ꯈꯔ ꯍꯦꯟꯕ ꯃꯥꯜꯂꯤ꯫" ꯔꯣꯁꯟꯅ, "ꯌꯥꯔꯁꯦ, ꯑꯩꯈꯣꯏꯅ ꯋꯥꯊꯤ ꯇꯧꯔꯒ ꯂꯩꯔꯦ꯫ ꯍꯣꯔꯦꯟꯗꯤ ꯑꯩꯈꯣꯏꯗ ꯄꯨꯟꯅ ꯂꯩꯔꯁꯤ꯫ ꯑꯩꯈꯣꯏꯒꯤꯗꯤ ꯏꯃꯥꯒ ꯑꯩꯒꯗꯪ ꯂꯩꯕꯅꯤꯅ ꯅꯨꯡꯉꯥꯏꯇꯦ꯫ ꯑꯗꯣ ꯑꯩꯈꯣꯏ ꯁ꯭ꯋꯥꯏꯗꯒꯤ ꯑꯍꯩꯕ ꯑꯃꯥꯏꯕꯔꯥ ꯑꯃꯥꯏꯕꯤꯔꯥ ꯑꯃꯒ ꯆꯠꯂꯁꯤ꯫" ꯃꯗꯨꯗ ꯍꯦꯝꯕꯁꯨ, "ꯑꯗꯨꯅ ꯐꯗꯧ ꯃꯥꯜꯂꯦ ꯏꯇꯥꯎ꯫ ꯑꯗꯣ ꯑꯩꯈꯣꯏ ꯁ꯭ꯋꯥꯏꯗꯕꯨ ꯑꯍꯩꯕ ꯀꯅꯥ ꯀꯅꯥ ꯂꯩꯕꯖꯥꯠꯅꯣꯅꯦ? ꯈꯪꯅꯕ ꯂꯩꯕ꯭ꯔꯣ ꯅꯣꯏꯕꯣ?" ꯑꯗꯨꯗ ꯑꯃꯨꯖꯥꯎꯅ, "ꯃꯃꯥꯡ ꯂꯩꯀꯥꯏꯗ ꯑꯃꯗꯤ ꯂꯩꯕꯅꯦ꯫ ꯃꯥꯒꯤ ꯃꯃꯤꯡꯗꯨꯕꯨ, ꯑꯣ, ꯑꯃꯥꯏꯕꯤ ꯊꯔꯣ ꯍꯥꯏꯕ꯫ ꯑꯗꯨꯒ ꯆꯠꯂꯁꯦ꯫" ꯔꯣꯁꯟꯅ, "ꯐꯔꯦꯅꯦ ꯑꯗꯨꯗꯤ, ꯍꯧꯖꯤꯛ ꯑꯩꯈꯣꯏ ꯑꯍꯨꯝ ꯆꯠꯂꯨꯔꯁꯤ꯫" ꯑꯁꯤ ꯍꯥꯏꯅꯗꯨꯅ ꯑꯃꯥꯏꯕꯤ ꯊꯔꯣ ꯈꯣꯏꯗ ꯃꯈꯣꯏ ꯑꯍꯨꯝꯗꯣ ꯂꯥꯛꯂꯤ꯫ ꯑꯃꯥꯏꯕꯤ ꯊꯔꯣꯁꯨ ꯂꯥꯏꯒꯤ ꯊꯧꯔꯝ ꯑꯃ ꯇꯧꯒꯗꯕꯒꯤ ꯇꯧꯗꯨꯅ ꯂꯩꯔꯝꯃꯤ꯫ ꯃꯈꯣꯏ ꯑꯍꯨꯝꯅ ꯏꯃꯥ ꯑꯃꯥꯏꯕꯤ ꯍꯥꯏꯅ ꯀꯧꯏ꯫ ꯑꯃꯥꯏꯕꯤ ꯊꯔꯣꯅ ꯉꯥꯏꯍꯥꯛ ꯉꯥꯏꯈꯣ ꯍꯥꯏꯅ ꯏꯪꯒꯤꯠ ꯇꯧꯔꯛꯏ꯫ ꯂꯥꯏꯒꯤ ꯊꯧꯔꯝꯗꯣ ꯂꯣꯏꯁꯤꯜꯂꯕ ꯃꯇꯨꯡ ꯑꯃꯥꯏꯕꯤ ꯊꯔꯣꯅ, "ꯀꯩ ꯂꯩꯔꯒꯦꯅꯦ ꯏꯆꯥ ꯑꯍꯨꯝꯅ ꯂꯥꯛꯄꯕꯣ? ꯑꯔꯥꯏꯕꯗꯤ ꯃꯥꯟꯗꯦꯗ" ꯍꯥꯏꯅ ꯍꯪꯂꯛꯏ꯫ ꯃꯗꯨꯗ ꯔꯣꯁꯟꯅ, "ꯑꯆꯨꯝꯕꯅꯤ ꯏꯃꯥ ꯑꯃꯥꯏꯕꯤ, ꯑꯩꯈꯣꯏꯅ ꯏꯃꯥ ꯑꯃꯥꯏꯕꯤꯒꯤꯗ ꯂꯥꯛꯄꯁꯤꯕꯨ ꯀꯔꯤꯒꯤ ꯑꯣꯏꯅꯤꯒꯦ? ꯂꯥꯏꯒꯤ ꯃꯇꯥꯡꯗꯅꯤ ꯏꯃꯥ꯫" ꯑꯁꯤ ꯍꯥꯏꯔꯒ ꯃꯣꯏꯗ ꯊꯣꯛꯈꯤꯕꯁꯤꯡ ꯑꯗꯣ ꯂꯣꯏꯅ ꯑꯃꯥꯏꯕꯤ ꯊꯔꯣꯗ ꯇꯝꯂꯝꯃꯤ꯫ ꯑꯃꯥꯏꯕꯤ ꯊꯔꯣꯅ, "ꯐꯔꯦ ꯐꯔꯦ, ꯍꯣꯔꯦꯟ ꯅꯨꯃꯤꯗꯥꯡ ꯅꯣꯏ ꯑꯍꯨꯝ ꯏꯃꯥꯒꯤ ꯑꯁꯤꯗ ꯂꯥꯛꯑꯣ, ꯑꯗꯨꯒ ꯏꯃꯥꯒ ꯄꯨꯟꯅ ꯆꯠꯂꯁꯤ꯫ ꯊꯋꯥꯏꯗꯨꯅ ꯄꯥꯝꯂꯤꯕꯗꯣ ꯀꯔꯤꯅꯣ ꯍꯥꯏꯕꯗꯨ ꯌꯦꯡꯂꯁꯤ꯫" ꯃꯗꯨꯗ ꯑꯃꯨꯖꯥꯎꯅ, "ꯏꯃꯥ, ꯑꯗꯨꯗꯤ ꯅꯆꯥꯁꯤꯡ ꯍꯣꯔꯦꯟ ꯑꯣꯏꯅ ꯂꯥꯛꯆꯔꯒꯦ꯫ ꯏꯃꯥꯅ ꯍꯔꯥꯎ ꯍꯔꯥꯎ ꯌꯥꯕꯤꯕꯒꯤ ꯌꯥꯝꯅ ꯅꯨꯡꯉꯥꯏꯖꯔꯦ꯫" ꯑꯁꯤ ꯍꯥꯏꯔꯝꯂꯒ ꯊꯣꯛꯂꯛꯏ꯫ ꯑꯗꯨꯗ ꯍꯦꯝꯕꯅ ꯂꯝꯕꯤꯗ, "ꯏꯃꯥ ꯑꯃꯥꯏꯕꯤ ꯌꯥꯎꯔꯕꯅꯤꯅ ꯍꯣꯔꯦꯟꯗꯤ ꯀꯩꯁꯨꯗꯤ ꯇꯧꯔꯛꯄꯗꯤ ꯉꯝꯂꯔꯣꯏꯁꯦ꯫" ꯑꯃꯨꯖꯥꯎꯅ, "ꯍꯣꯔꯦꯟ ꯐꯤꯂꯝꯒꯤ ꯇꯥꯏꯞꯇ ꯈꯣꯡꯒ ꯄꯥꯏꯔꯒ ꯆꯤꯡꯈ꯭ꯔꯗꯤ ꯑꯁ ꯑꯩꯗꯤ ꯂꯣꯏꯔꯦꯍꯦ꯫" ꯑꯍꯨꯝꯗꯣ ꯐꯥꯒꯤ ꯇꯧꯅ ꯇꯧꯅꯗꯨꯅ ꯂꯥꯛꯂꯤ꯫ ꯁꯣꯝꯗꯅ ꯀꯣꯛꯂꯩꯅ ꯃꯥꯂꯦꯝꯗ ꯍꯧꯖꯤꯛ ꯃꯈꯣꯏ ꯑꯍꯨꯝ ꯑꯗꯣ ꯃꯁꯛ ꯈꯪꯕ ꯉꯝꯗ꯭ꯔꯤꯕ꯭ꯔꯥ ꯍꯥꯏꯅ ꯍꯪꯉꯤ꯫ ꯑꯗꯨꯗ ꯃꯥꯂꯦꯝꯅ, "ꯏꯌꯥꯝꯕ, ꯋꯥꯁꯤ ꯃꯤ ꯈꯪꯅꯕ ꯌꯥꯕ ꯊꯕꯛ ꯅꯠꯇꯕꯁꯤꯗ ꯇꯧꯕꯅꯦ꯫ ꯇꯣꯝꯕꯒ ꯏꯕꯥꯅꯤꯁꯨ ꯀꯟꯅꯕꯨꯗꯤ ꯊꯤꯔꯤꯕꯅꯤ꯫" ꯃꯗꯨꯗ ꯀꯣꯛꯂꯩꯅ, "ꯐꯔꯦꯁꯦ, ꯑꯗꯣ ꯇꯣꯝꯕꯗꯁꯨ ꯀꯔꯤꯅꯣ ꯀꯔꯤꯅꯣ ꯄꯥꯎ ꯂꯩꯒꯦ ꯍꯥꯏꯕꯗꯣ ꯑꯩꯉꯣꯟꯗ ꯄꯥꯎ ꯄꯤꯔꯛꯎ꯫ ꯑꯩꯁꯨ ꯍꯟꯗꯛ ꯅꯣꯡ ꯅꯤꯅꯤꯁꯦ ꯏꯁꯥ ꯀꯌꯥ ꯅꯨꯡꯉꯥꯏꯇꯦ꯫" ꯃꯥꯂꯦꯝꯅ, "ꯐꯅꯤ ꯏꯌꯥꯝꯕ꯫" ꯅꯨꯃꯤꯗꯥꯡ ꯋꯥꯏꯔꯝꯒꯤ ꯃꯇꯝꯅꯤ꯫ ꯍꯥꯏꯅꯈꯤꯕꯒꯤ ꯃꯇꯨꯡ ꯏꯟꯅ ꯍꯦꯝꯕꯒ ꯑꯃꯨꯖꯥꯎꯒꯗꯣ ꯔꯣꯁꯟ ꯍꯣꯏꯗ ꯂꯥꯛꯂꯤ꯫ ꯔꯣꯁꯟꯅ, "ꯏꯇꯥꯎ, ꯅꯣꯏ ꯂꯥꯛꯑꯕꯣ? ꯑꯩꯗꯤ ꯉꯁꯥꯏꯗꯒꯤ ꯉꯥꯏꯔꯕꯅꯦ꯫ ꯆꯪꯉꯛꯑꯣ ꯏꯃꯨꯡꯗ꯫" ꯔꯣꯁꯟꯒꯤ ꯃꯃꯥ ꯁꯈꯤꯅ, "ꯏꯕꯨꯡꯉꯣ, ꯅꯣꯏ ꯂꯥꯛꯑꯕ? ꯆꯪꯉꯣ, ꯆꯪꯉꯣ꯫ ꯅꯣꯏꯕꯨ ꯌꯨꯝꯗꯒ ꯍꯥꯏꯔꯝꯂꯕ꯭ꯔꯣ?" ꯍꯦꯝꯕꯅ, "ꯍꯣꯏ ꯏꯃꯥ, ꯍꯥꯏꯔꯝꯃꯦ꯫" ꯁꯈꯤꯅ, "ꯐꯔꯦ, ꯐꯔꯦ꯫ ꯉꯁꯤꯗꯤ ꯏꯆꯥꯁꯤꯡꯒ ꯍꯥꯎꯕ ꯍꯥꯎꯇꯕ ꯆꯥꯛ ꯆꯥꯃꯤꯟꯅꯕ ꯇꯥꯔꯦꯅꯦ꯫" ꯑꯃꯨꯖꯥꯎꯅ, "ꯏꯃꯥ, ꯑꯩꯈꯣꯏꯗꯤ ꯆꯥꯕꯒꯤꯗꯤ ꯍꯥꯎꯒꯦꯔꯥ ꯍꯥꯎꯔꯣꯏꯔꯥ ꯆꯥꯔꯒꯦ ꯁꯤꯗ ꯂꯩꯔꯦ꯫ ꯆꯥꯕꯩ ꯋꯥꯗꯤ ꯑꯩꯈꯣꯏ ꯏꯃꯥꯒꯤ ꯈꯣꯟꯊꯤ ꯐꯥꯎꯕ ꯅꯨꯡꯇꯤꯒꯤ ꯆꯥꯔꯤꯕꯅꯤ꯫" ꯋꯥꯍꯩꯗꯨꯗ ꯃꯌꯥꯝꯗꯣ ꯅꯣꯛꯂꯤ꯫ ꯑꯗꯨꯗ ꯁꯈꯤꯅ, "ꯊꯤꯗ ꯃꯁꯤꯗꯤ꯫ ꯂꯥꯛꯑꯣ, ꯂꯥꯛꯑꯣ, ꯏꯃꯥ ꯆꯥꯛ ꯂꯣꯏꯁꯤꯜꯂꯒꯦ꯫" ꯃꯗꯨꯗ ꯔꯣꯁꯟꯅ, "ꯏꯇꯥꯎ, ꯑꯩꯈꯣꯏꯁꯨ ꯊꯦꯡꯗ꯭ꯔꯤꯉꯩꯗ ꯆꯠꯅꯅꯕ ꯇꯧꯁꯤ꯫ ꯆꯥꯛ ꯆꯥꯕ ꯍꯦꯛ ꯂꯣꯏꯕꯒ ꯆꯠꯅꯕ ꯇꯧꯁꯤꯀꯣ꯫" ꯑꯃꯨꯖꯥꯎꯅ, "ꯍꯣꯏ, ꯑꯗꯨꯅ ꯐꯔꯅꯤ꯫ ꯅꯠꯇ꯭ꯔꯗꯤꯕ ꯑꯃꯨꯛ ꯇꯝꯅꯔꯛꯇꯅ꯫" ꯑꯁꯨꯝꯅ ꯋꯥꯔꯤ ꯁꯥꯟꯅꯔꯤꯉꯩ ꯆꯥꯛꯁꯨ ꯂꯣꯏꯔꯗꯨꯅ ꯃꯣꯏ ꯄꯨꯟꯅ ꯆꯥꯛ ꯆꯥꯃꯤꯟꯅꯔꯤ꯫ ꯆꯥꯛ ꯇꯣꯛꯂꯕ ꯃꯇꯨꯡ ꯆꯠꯅꯅꯕ ꯇꯧꯅꯔꯤ꯫ ꯔꯣꯁꯟꯅ, "ꯏꯃꯥ, ꯑꯩꯈꯣꯏꯁꯨ ꯏꯃꯥ ꯑꯃꯥꯏꯕꯤꯒꯤꯗ ꯆꯠꯅꯅꯕ ꯇꯧꯔꯒꯦ꯫ ꯏꯃꯥ, ꯅꯊꯟꯇ ꯂꯩꯕ ꯀꯤꯔꯁꯨ ꯑꯋꯥꯒꯤ ꯏꯗꯣꯝꯆꯥ ꯍꯣꯏꯗ ꯂꯩꯔꯝꯃꯣ꯫" ꯁꯥꯈꯤꯅ, "ꯍꯣꯏ, ꯍꯣꯏ, ꯏꯃꯥ ꯃꯅꯝ ꯅꯝꯕꯤꯔꯒꯦ ꯂꯥꯛꯑꯣ꯫ ꯅꯣꯏ ꯑꯍꯨꯝ ꯐꯖ ꯐꯖꯅ ꯆꯠꯂꯨꯀꯣ꯫" ꯑꯍꯨꯝ ꯑꯗꯨꯁꯨ, "ꯍꯣꯏ ꯏꯃꯥ, ꯑꯩꯈꯣꯏ ꯆꯠꯂꯨꯈꯤꯒꯦ" ꯍꯥꯏꯔꯝꯂꯒ ꯊꯣꯛꯂꯛꯂꯤ꯫ ꯃꯗꯨꯗ ꯑꯃꯨꯖꯥꯎꯅ, "ꯏꯇꯥꯎ, ꯏꯃꯥꯁꯨ ꯈꯪꯉꯕ꯭ꯔꯣ ꯑꯩꯈꯣꯏꯒꯤ ꯆꯠꯂꯤꯁꯦ?" ꯔꯣꯁꯟꯅ, "ꯈꯪꯕꯅꯦ, ꯑꯩꯅ ꯂꯣꯏꯅ ꯍꯥꯏꯈ꯭ꯔꯕꯅꯦ꯫" ꯍꯦꯃꯅ, "ꯑꯗꯨꯅ ꯐꯔꯦꯅꯦ꯫" ꯑꯁꯨꯝꯅ ꯋꯥꯔꯤ ꯁꯥꯟꯅ ꯁꯥꯟꯅ ꯂꯥꯛꯄꯅ ꯑꯃꯥꯏꯕꯤ ꯊꯔꯣꯒꯤ ꯃꯌꯨꯝ ꯌꯧꯔꯤ꯫ ꯑꯃꯥꯏꯕꯤ ꯊꯔꯣꯁꯨ ꯃꯣꯏ ꯂꯥꯛꯄ ꯉꯥꯏꯗꯨꯅ ꯂꯩꯔꯝꯃꯤ꯫ ꯑꯍꯨꯝꯗꯣ, "ꯏꯃꯥ ꯑꯃꯥꯏꯕꯤ, ꯅꯆꯥ ꯑꯩꯈꯣꯏ ꯂꯥꯛꯆꯔꯦ" ꯍꯥꯏꯗꯨꯅ ꯆꯪꯁꯤꯜꯂꯤ꯫ ꯑꯃꯥꯏꯕꯤ ꯊꯔꯣꯅ, "ꯏꯃꯥꯁꯨ ꯉꯁꯥꯏꯗꯒꯤ ꯅꯣꯏ ꯂꯥꯛꯄ ꯉꯥꯏꯔꯝꯂꯤꯕꯅꯦ꯫ ꯂꯥꯛꯑꯣ, ꯂꯥꯛꯑꯣ, ꯆꯠꯂꯁꯤ꯫" ꯑꯁꯤ ꯍꯥꯏꯗꯨꯅ ꯄꯨꯟꯅ ꯊꯣꯔꯛꯂꯤ꯫ ꯍꯦꯃꯗꯤ ꯃꯌꯥꯝꯗꯒꯤ ꯃꯥꯅ ꯈꯔ ꯍꯦꯟꯅ ꯀꯤꯒꯟꯕꯅꯤꯅ ꯑꯃꯥꯏꯕꯤ ꯊꯔꯣꯗ, "ꯏꯃꯥ, ꯊꯋꯥꯏꯗꯣ ꯑꯩꯈꯣꯏꯗꯗꯤ ꯀꯩꯁꯨ ꯇꯧꯔꯛꯂꯣꯏꯗ꯭ꯔꯥ?" ꯍꯥꯏꯅ ꯍꯪꯉꯤ꯫ ꯑꯃꯥꯏꯕꯤ ꯊꯔꯣꯅ ꯅꯣꯛꯐꯦꯠ ꯇꯧꯔꯒ ꯑꯍꯨꯝ ꯑꯗꯨꯕꯨ ꯀꯤꯗꯅꯕ, "ꯀꯩꯁꯨ ꯇꯧꯔꯣꯏ, ꯏꯃꯥ ꯌꯥꯎꯔꯤꯁꯤꯗꯤ" ꯍꯥꯏꯅ ꯑꯀꯤꯕꯗꯣ ꯐꯥꯊꯕꯤꯔꯝꯃꯤ꯫ ꯑꯁꯨꯝ ꯂꯥꯛꯄꯅ ꯈꯨꯟꯖꯥꯏꯒꯤ ꯂꯝꯄꯥꯛ ꯑꯗꯣ ꯌꯧꯁꯤꯜꯂꯛꯂꯤ꯫ ꯑꯃꯥꯏꯕꯤ ꯊꯔꯣꯅ, "ꯑꯩ ꯉꯥꯏꯈꯣ ꯏꯆꯥꯁꯥ, ꯃꯐꯝꯁꯤ ꯌꯧꯔꯕꯅꯤꯅ ꯏꯃꯥ ꯊꯋꯥꯏꯗꯣ ꯋꯥꯔꯤ ꯁꯥꯟꯅꯅꯕ ꯀꯧꯕ ꯍꯧꯔꯒꯦ꯫ ꯅꯈꯣꯏ ꯇꯨꯃꯤꯟ ꯇꯨꯃꯤꯟ ꯂꯩꯌꯨꯀꯣ꯫" ꯑꯃꯥꯏꯕꯤꯒꯤ ꯋꯥꯗꯨ ꯇꯥꯕꯗ ꯑꯍꯨꯝꯗꯨꯁꯨ ꯇꯥꯁꯤꯜꯂꯒ ꯄꯨꯂꯞ ꯆꯦꯛꯃꯣꯛ ꯂꯥꯎꯗꯕꯤꯗ ꯐꯝꯃꯒ ꯂꯩ꯫ ꯃꯁꯤꯗꯒꯤ ꯑꯃꯥꯏꯕꯤ ꯊꯔꯣꯅ ꯊꯋꯥꯏ ꯑꯗꯨꯕꯨ ꯀꯧꯅꯅꯕ ꯂꯥꯏꯁꯣꯟ ꯇꯤꯟꯁꯣꯟ ꯁꯣꯟꯕ ꯍꯧꯔꯛꯂꯝꯃꯤ꯫ ꯉꯁꯥꯏ ꯃꯈꯩ ꯂꯤꯔꯤ ꯂꯤꯔꯤ ꯁꯤꯠꯂꯝꯕ ꯅꯨꯡꯁꯤꯠ ꯑꯗꯣ ꯁꯥꯕꯨꯡ ꯁꯥꯕꯨꯡ ꯇꯧꯕ ꯅꯨꯡꯁꯤꯠꯅ ꯃꯍꯨꯠ ꯃꯔꯦꯡ ꯁꯤꯟꯈ꯭ꯔꯦ꯫ ꯑꯀꯣꯏꯕ ꯑꯗꯨꯁꯨ ꯍꯨꯏ ꯀꯌꯥꯅ ꯀꯞꯄ ꯈꯣꯡꯕ ꯍꯧꯔꯛꯂꯦ꯫ ꯇꯧꯔꯛꯂꯤꯕ ꯃꯑꯣꯡ ꯑꯗꯨꯗ ꯑꯍꯨꯝ ꯑꯗꯨꯗꯤ ꯀꯤꯕꯅ ꯃꯁꯥꯁꯤꯡꯗꯣ ꯅꯤꯛꯄ ꯍꯧꯔꯛꯏ꯫ ꯇꯧꯔꯤꯕ ꯃꯇꯧ ꯑꯗꯨꯗ ꯑꯃꯨꯖꯥꯎꯅ, "ꯏꯇꯥꯎ, ꯑꯩꯗꯤ ꯀꯤꯕꯅ ꯀꯩꯅꯣꯝꯃ ꯇꯧꯔꯦ꯫" ꯑꯗꯨꯗ ꯍꯦꯝꯕꯅꯁꯨ, "ꯍꯥꯏ, ꯅꯪꯒꯤ ꯅꯠꯇꯦ, ꯑꯩꯁꯨꯅꯦ꯫ ꯀꯔꯤꯅꯣ ꯇꯧꯔꯛꯏꯁꯤꯕꯣ? ꯏꯃꯥꯅ ꯍꯦꯛ ꯄꯣꯛꯄꯗꯒꯤ ꯁꯨꯃꯥꯏꯅ ꯇꯧꯕ ꯊꯦꯡꯅꯗ꯭ꯔꯤꯃꯤ꯫" ꯔꯣꯁꯟꯅ, "ꯏꯇꯥꯎ, ꯑꯩꯗꯤ ꯏꯁꯥꯁꯦ ꯌꯥꯝꯅ ꯅꯤꯛꯑꯦ꯫ ꯅꯝꯕꯔ 1, 2ꯒ ꯂꯣꯏꯅ ꯇꯧꯅꯤꯡꯉꯦꯕ ꯁꯤꯗꯤ꯫" ꯋꯥ ꯑꯗꯨꯗ ꯃꯇꯥꯎ ꯑꯅꯤꯗꯣ, "ꯑꯁ, ꯍꯩꯅꯗꯦꯍꯦ, ꯇꯨꯃꯤꯟ ꯇꯨꯃꯤꯟ ꯂꯩꯅꯔꯣ꯫" ꯁꯣꯝꯗꯅ ꯑꯃꯥꯏꯕꯤ ꯊꯔꯣꯁꯨ ꯂꯥꯏꯁꯣꯟꯁꯤꯡꯗꯣ ꯁꯣꯟꯕ ꯂꯣꯏꯕꯒ ꯎꯏꯁꯤꯜꯂꯝꯕ ꯃꯃꯤꯠꯇꯣ ꯇꯞꯅ ꯄꯥꯡꯊꯣꯔꯛꯏ꯫ ꯃꯗꯨꯗ ꯎꯔꯦ, ꯃꯃꯥꯡꯗ ꯊꯋꯥꯏ ꯑꯗꯨꯅ ꯂꯦꯞꯄꯒ ꯃꯁꯥꯒꯤ ꯁꯛꯇꯝꯗ ꯂꯩꯔꯤꯕꯗꯣ꯫ ꯑꯃꯥꯏꯕꯤ ꯊꯔꯣꯅ ꯊꯋꯥꯏ ꯑꯗꯨꯗ, "ꯍꯥꯏꯌꯨ, ꯅꯪ ꯀꯅꯥꯅꯣ? ꯀꯔꯤꯒꯤꯗꯃꯛ ꯃꯈꯣꯏ ꯑꯍꯨꯝꯗ ꯌꯦꯠꯂꯤꯕꯅꯣ? ꯅꯪꯅ ꯃꯈꯣꯏ ꯑꯍꯨꯝꯗꯒꯤ ꯄꯥꯝꯂꯤꯕꯁꯤ ꯀꯔꯤꯅꯣ?" ꯍꯥꯏꯅ ꯍꯪꯉꯤ꯫ ꯑꯃꯥꯏꯕꯤ ꯊꯔꯣꯒꯤ ꯋꯥ ꯑꯗꯨ ꯇꯥꯕꯗ ꯊꯋꯥꯏ ꯑꯗꯨꯅ ꯅꯤꯡꯉꯝꯗꯅ ꯑꯃꯥꯏꯕꯤ ꯊꯔꯣꯗ ꯍꯥꯏꯔꯛꯏ, "ꯍꯥꯏꯒꯦ, ꯑꯩ ꯑꯁꯦꯡꯕꯁꯤꯡꯗꯣ, ꯑꯩꯅ ꯍꯥꯏꯒꯗꯧꯔꯤꯕ ꯋꯥꯁꯦ ꯃꯈꯣꯏ ꯑꯍꯨꯝꯗꯁꯨ ꯑꯩꯒꯤ ꯁꯛꯇꯝꯁꯦ ꯎꯍꯟꯗꯨꯅ ꯇꯥꯍꯜꯂꯣ꯫" ꯃꯁꯤꯗꯒꯤ ꯑꯃꯥꯏꯕꯤ ꯊꯔꯣꯅ ꯍꯣꯏ ꯍꯣꯏ ꯍꯥꯏꯗꯨꯅ ꯂꯥꯏꯁꯣꯟ ꯑꯃ ꯁꯣꯜꯂꯒ ꯃꯈꯣꯏ ꯑꯍꯨꯝꯗ ꯐꯨ ꯐꯨ ꯀꯥꯝꯊꯣꯛꯑꯝꯃꯤ꯫ ꯉꯁꯥꯏꯗꯒꯤ ꯇꯥꯁꯤꯜꯂꯒ ꯂꯩꯔꯝꯕ ꯃꯈꯣꯏ ꯑꯍꯨꯝꯗꯣ ꯃꯃꯥꯡꯗ ꯊꯋꯥꯏ ꯑꯗꯨꯅ ꯄꯥꯏꯔꯒ ꯂꯦꯞꯄꯒ ꯂꯩꯔꯝꯕꯗꯨ ꯎꯕꯗ ꯈꯔꯒ ꯀꯤꯔꯒ ꯂꯩꯕꯅꯦ, ꯑꯃꯨꯛꯀ ꯍꯦꯟꯅ ꯀꯤꯕ ꯍꯥꯏꯕꯗꯨ ꯑꯣꯏꯔꯦ꯫ ꯀꯅꯥꯅꯕꯨ ꯑꯁꯤꯕꯒꯤ ꯊꯋꯥꯏ ꯑꯃꯅ ꯃꯥꯡꯗ ꯂꯦꯞꯄꯒ ꯂꯩꯔꯕꯗ ꯀꯤꯔꯣꯏꯗꯧꯔꯤꯕꯅꯣ? ꯊꯋꯥꯏ ꯑꯗꯨꯅ ꯃꯈꯣꯏ ꯑꯍꯨꯝꯗ, "ꯀꯤꯒꯅꯣ, ꯑꯩ ꯅꯈꯣꯏꯗ ꯑꯁꯣꯛ ꯑꯄꯟ ꯄꯤꯒꯦ ꯍꯥꯏꯗꯨꯅ ꯂꯥꯛꯄ ꯅꯠꯇꯦ" ꯍꯥꯏꯅ ꯍꯥꯏꯔꯛꯄꯗꯒꯤ ꯑꯍꯨꯝꯗꯣ ꯀꯤꯔꯝꯕꯁꯤꯡ ꯑꯗꯣ ꯈꯔꯗꯤ ꯐꯩ꯫ ꯃꯁꯤꯗꯒꯤ ꯑꯃꯥꯏꯕꯤ ꯊꯔꯣꯅ, "ꯍꯥꯏꯔꯣ, ꯀꯔꯤꯅꯣ ꯅꯪꯅ ꯍꯥꯏꯅꯤꯡꯂꯤꯕꯗꯣ? ꯅꯪ ꯀꯅꯥꯅꯣ ꯍꯥꯏꯕꯗꯣ ꯍꯥꯏꯔꯛꯂꯣ꯫" ꯑꯁꯨꯝꯅ ꯍꯥꯏꯕꯗꯒꯤ ꯊꯋꯥꯏ ꯑꯗꯨꯅ ꯋꯥꯔꯤꯁꯤꯡ ꯑꯗꯣ ꯂꯤꯕ ꯍꯧꯔꯛꯂꯝꯃꯤ꯫ "ꯑꯩ ꯊꯪꯅꯕ ꯈꯨꯜ ꯑꯁꯤꯗꯒꯤꯅꯤ꯫ ꯑꯩꯒꯤ ꯃꯤꯡꯅ ꯏꯆꯟ ꯀꯧꯏ꯫ ꯑꯩꯒꯤ ꯏꯃꯥ ꯏꯄꯥ ꯑꯅꯤꯃꯛ ꯂꯥꯏꯕꯛ ꯊꯤꯕ ꯊꯧꯗꯣꯛ ꯑꯃꯗꯒꯤ ꯂꯩꯈꯤꯗ꯭ꯔꯦ꯫ ꯑꯩꯕꯨ ꯏꯄꯥꯒꯤ ꯄꯣꯛꯃꯤꯟꯅꯕ ꯏꯈꯨꯔꯥ ꯑꯃꯅ ꯌꯣꯛꯄꯤꯕꯅꯤ꯫ ꯑꯗꯨꯕꯨ ꯃꯈꯣꯏꯅ ꯑꯩꯕꯨ ꯇꯥꯊꯤ ꯇꯥꯑꯣꯏꯅ ꯇꯧꯏ꯫ ꯏꯗꯣꯝꯆꯥ ꯑꯗꯨꯅꯁꯨ ꯑꯩꯕꯨ ꯊꯤꯅ ꯊꯤꯅ ꯀꯌꯥ ꯇꯧꯕꯤꯈꯤ꯫ ꯅꯣꯡꯃꯗꯤ" ꯑꯁꯤ ꯍꯥꯏꯔꯗꯨꯅ ꯃꯥꯒꯤ ꯍꯧꯈ꯭ꯔꯕ ꯄꯨꯟꯁꯤꯒꯤ ꯋꯥꯔꯤ ꯑꯗꯨ ꯂꯤꯕ ꯍꯧꯔꯛꯏ꯫ ꯅꯣꯡꯃꯒꯤ ꯅꯨꯃꯤꯠꯅꯤ꯫ ꯇꯣꯝꯕꯤꯔꯩꯅ, "ꯍꯥꯏ, ꯏꯆꯟ, ꯀꯩꯗꯧꯔꯤꯒꯦ ꯅꯪꯕꯣ? ꯆꯥꯛꯀ ꯂꯣꯏꯗ꯭ꯔꯤꯕꯣ ꯍꯧꯖꯤꯛ ꯐꯥꯎꯕꯣ?" "ꯏꯗꯣꯝꯆꯥ, ꯂꯣꯏꯗꯧꯔꯦ꯫" "ꯉꯁꯤꯗꯤ ꯏꯆꯥꯅꯨꯄꯥ ꯕꯣꯔꯗꯤꯡꯗ ꯂꯩꯈꯤꯕꯗꯨ ꯎꯅꯔꯨꯒꯦꯅ ꯇꯧꯕꯅꯤ꯫ ꯃꯁꯤꯒꯤ ꯂꯝꯖꯥ ꯁꯔꯥꯁꯤꯅꯅꯦ ꯑꯩꯁꯦ ꯈꯣꯏꯗꯧꯁꯦ ꯌꯥꯝꯅ ꯁꯥꯎꯒꯠꯍꯟꯗꯧꯔꯤ꯫" "ꯏꯗꯣꯝꯆꯥ, ꯆꯥꯛꯁꯦ ꯊꯤꯔꯦ, ꯍꯧꯖꯤꯛ ꯆꯥꯔꯗ꯭ꯔꯥ?" "ꯆꯥꯔꯗꯧꯕꯅꯤ꯫" ꯇꯣꯝꯕꯤꯔꯩꯗꯣ ꯆꯥꯛꯇꯣ ꯍꯦꯛ ꯍꯨꯛꯄꯒ, "ꯀꯔꯤꯅꯣ ꯁꯤꯕꯣ? ꯍꯤꯟꯖꯥꯡꯕꯨ ꯀꯅꯥꯅ ꯁꯨꯃꯥꯏꯅ ꯊꯣꯡꯅꯒꯦ? ꯁꯤꯗꯤꯅꯦ, ꯅꯣꯏꯒꯤ ꯅꯃꯥꯒ ꯅꯄꯥ ꯑꯁꯤꯕꯗꯣ ꯑꯗ ꯄꯤꯖꯔꯨꯆꯣ꯫ ꯅꯃꯥ ꯑꯁꯤꯕꯗꯨꯅ ꯁꯨꯃꯥꯏꯅ ꯊꯣꯡꯉꯨ ꯍꯥꯏꯗꯅ ꯇꯥꯛꯄꯤꯔꯝꯕ꯭ꯔꯣ?" ꯏꯆꯟꯗꯣ ꯃꯃꯥꯏ ꯅꯣꯟꯊꯔꯒ, "ꯏꯗꯣꯝꯆꯥ, ꯏꯗꯣꯝꯆꯥ ꯂꯣꯏꯁꯜꯂꯦꯅ ꯍꯥꯏꯕꯗꯨꯗ ꯅꯪꯅꯅꯕ ꯇꯧꯕꯅꯦ꯫ ꯃꯁꯤ ꯑꯩꯒꯤ ꯆꯤꯟꯊꯛꯇꯒ ꯈꯨꯝꯗꯅꯒ ꯇꯧꯏꯅꯦ꯫" ꯑꯁꯤ ꯍꯥꯏꯔꯒ ꯏꯟꯖꯥꯡ ꯑꯁꯥꯕ ꯑꯗꯨꯅ ꯏꯆꯟꯒꯤ ꯃꯃꯥꯏꯗ ꯍꯩꯖꯤꯜꯂꯤ꯫ ꯑꯗꯨꯒ, "ꯈꯪꯉꯕ? ꯅꯆꯤꯟꯗ ꯈꯨꯝꯈꯣꯗꯅ, ꯀꯔꯤ ꯊꯣꯛꯑꯦ ꯍꯧꯖꯤꯛꯇꯤ?" ꯏꯆꯟꯗꯣ ꯏꯟꯖꯥꯡ ꯑꯁꯥꯕ ꯑꯗꯨꯅ ꯃꯃꯥꯏꯗ ꯍꯩꯖꯤꯜꯂꯛꯄ ꯑꯗꯨꯗ, "ꯏꯃꯥ, ꯑꯩ ꯁꯤꯔꯦ" ꯍꯥꯏꯗꯨꯅ ꯀꯣꯏꯂꯥꯎ ꯂꯥꯎꯗꯨꯅ ꯀꯞꯂꯤ꯫ ꯑꯗꯨꯒ, "ꯏꯗꯣꯝꯆꯥ, ꯏꯁꯤꯡ ꯄꯤꯌꯨ, ꯑꯩ ꯁꯥꯕꯅ ꯁꯤꯔꯦ" ꯍꯥꯏꯅ ꯃꯗꯣꯝꯆꯥꯗ ꯍꯥꯏꯖꯔꯤ꯫ ꯃꯗꯨꯗ ꯇꯣꯝꯕꯤꯔꯩꯅ, "ꯀꯔꯤꯒꯤ ꯏꯁꯤꯡ? ꯃꯁꯤ ꯃꯃꯥꯏꯁꯤꯗ ꯈꯨꯄꯥꯛꯁꯤꯅ ꯊꯥꯖꯤꯟꯒꯦꯗ ꯑꯩ꯫ ꯑꯩ ꯌꯥꯝ ꯁꯥꯎꯅꯤꯡꯉꯤꯗ꯫ ꯍꯥꯏ, ꯁꯦ ꯁꯦ, ꯏꯁꯤꯡ ꯍꯥꯏꯗꯥꯏ, ꯁꯤꯗ ꯂꯩꯔꯦꯁꯦ꯫" ꯑꯁꯤ ꯍꯥꯏꯗꯨꯅ ꯁꯥꯕꯅ ꯉꯥꯎꯔꯒ ꯂꯩꯔꯤꯕ ꯏꯆꯟꯒꯤ ꯃꯃꯥꯏꯗ ꯈꯨꯄꯥꯛꯅ ꯊꯥꯖꯤꯟꯈꯤ꯫ ꯑꯁꯨꯝꯅ ꯐꯨꯕ ꯌꯥꯕ ꯐꯨꯔꯕ ꯃꯇꯨꯡ ꯊꯣꯛꯈ꯭ꯔꯦ꯫ ꯉꯁꯥꯏꯗꯒꯤ ꯇꯧꯔꯤꯕ ꯃꯌꯥꯝ ꯑꯗꯨ ꯇꯣꯝꯕꯨꯡꯁꯨ ꯇꯥꯔꯒ ꯂꯩꯔꯤꯕꯅꯤ꯫ ꯑꯗꯨꯕꯨ ꯃꯥꯁꯨ ꯀꯩꯁꯨ ꯍꯥꯏꯗꯦ꯫ ꯃꯁꯤꯗꯒꯤ ꯇꯣꯝꯕꯤꯔꯩꯅ, "ꯃꯣꯏ ꯄꯥꯕꯨꯡ ꯀꯥꯏꯗ ꯂꯩꯔꯤꯒꯦ? ꯃꯁꯤ ꯅꯨꯄꯥꯁꯤꯅꯅꯦ ꯑꯃꯨꯛ ꯀꯥꯏꯗ ꯂꯩꯔꯤꯕꯅꯣ ꯈꯪꯗꯦꯕ꯫ ꯑꯩ ꯈꯣꯏꯗꯧ ꯁꯥꯎꯒꯠꯀꯗꯧꯔꯤꯗ꯫" ꯇꯣꯝꯕꯨꯡꯅ, "ꯑꯥꯏ, ꯇꯥꯔꯦ, ꯇꯥꯔꯦ꯫ ꯂꯣꯏꯔꯕ꯭ꯔꯣ? ꯆꯠꯂꯁꯤꯔꯣ?" ꯑꯁꯤ ꯍꯥꯏꯅ ꯃꯆꯥꯅꯨꯄꯥꯒꯤ ꯕꯣꯔꯗꯤꯡꯗ ꯆꯠꯈ꯭ꯔꯦ꯫ ꯏꯃꯨꯡꯗꯨꯗꯅ ꯏꯆꯟꯅ, "ꯏꯃꯥ, ꯅꯆꯥꯒꯤ ꯅꯇꯧꯁꯦ ꯌꯦꯡꯗꯨꯅ ꯂꯩꯕ ꯉꯝꯂꯤꯕ꯭ꯔꯣ? ꯅꯆꯥ ꯌꯥꯝꯅ ꯋꯥꯔꯦ ꯏꯃꯥ꯫ ꯅꯆꯥꯕꯨ ꯂꯧꯁꯤꯟꯕꯤꯔꯣ꯫ ꯏꯃꯥꯒꯤ ꯅꯅꯥꯛꯇ ꯂꯩꯖꯔꯒꯦ꯫ ꯅꯆꯥ ꯏꯗꯣꯝꯆꯥꯒꯤ ꯃꯤꯑꯣꯠ ꯃꯤꯅꯩꯗ ꯈꯥꯡꯕ ꯉꯝꯗ꯭ꯔꯦ ꯏꯃꯥ꯫" ꯑꯁꯨꯝꯅ ꯏꯆꯟꯗꯣ ꯇꯦꯡꯊꯥꯅ ꯑꯣꯏꯅ ꯄꯦꯟꯅ ꯀꯞꯆꯔꯤ꯫ ꯅꯨꯃꯤꯠ ꯑꯗꯨꯒꯤ ꯅꯨꯃꯤꯗꯥꯡꯗꯨꯃ ꯇꯣꯝꯕꯤꯔꯩꯍꯣꯏꯗ ꯀꯣꯛꯂꯩ, ꯃꯥꯂꯦꯝ ꯑꯃꯗꯤ ꯇꯣꯝꯕ ꯃꯈꯣꯏ ꯄꯨꯟꯅ ꯄꯨꯜꯂꯒ ꯄꯥꯔꯇꯤ ꯇꯧꯔꯝꯃꯤ꯫ ꯏꯆꯟꯗꯤ ꯃꯈꯣꯏ ꯃꯌꯥꯝꯒꯤ ꯆꯥꯛ ꯊꯣꯡꯗꯨꯅ ꯂꯩ꯫ ꯃꯈꯣꯏꯁꯤꯡ ꯑꯗꯨ ꯋꯥ ꯈꯟꯅꯕ ꯍꯧꯔꯛꯏ꯫ ꯇꯣꯝꯕꯤꯔꯩꯅ, "ꯃꯁꯤꯒꯤ ꯂꯝꯖꯥ ꯁꯔꯥꯁꯤ ꯂꯩꯔꯤꯕ ꯃꯈꯩ ꯃꯃꯥ ꯃꯄꯥꯅ ꯊꯝꯕꯤꯔꯝꯕ ꯄ꯭ꯔꯣꯄꯔꯇꯤꯁꯤꯡꯁꯦ ꯑꯩꯈꯣꯏꯒꯤ ꯑꯣꯏꯕ ꯌꯥꯔꯣꯏꯗꯧꯔꯤꯕꯅꯤ꯫" ꯀꯣꯛꯂꯩ ꯇꯣꯝꯕꯤꯔꯩꯒꯤ ꯃꯆꯦꯒꯤ ꯃꯆꯥꯅꯤ꯫ ꯃꯗꯨꯗ ꯀꯣꯛꯂꯩꯅ ꯈꯨꯝꯂꯛꯏ, "ꯏꯗꯣꯝꯆꯥ, ꯑꯗꯨꯗꯤ ꯀꯃꯥꯏꯅ ꯇꯧꯁꯤꯒꯦ?" ꯇꯣꯝꯕꯤꯔꯩꯅ, "ꯀꯃꯥꯏꯅ ꯇꯧꯕ ꯍꯥꯏꯕꯕꯨ ꯀꯣꯛ ꯍꯥꯠꯇꯣꯛꯈ꯭ꯔꯒ ꯂꯣꯏꯔꯦ꯫ ꯍꯥꯏ, ꯌꯦꯡꯉꯨ, ꯆꯦꯛꯀꯣꯟ ꯑꯁꯤꯁꯨ ꯃꯣꯏꯒꯤꯅꯤ, ꯑꯗꯨꯒ ꯑꯩꯈꯣꯏꯅ ꯂꯩꯔꯤꯕ ꯍꯤꯡꯈꯣꯜ ꯑꯁꯤꯁꯨ ꯃꯣꯏꯒꯤꯅꯤꯅꯦ꯫ ꯍꯌꯦꯡꯋꯥꯏ ꯃꯥꯅ ꯃꯌꯨꯝ ꯃꯀꯩ ꯄꯥꯜꯂꯕ ꯀꯥꯟꯗ ꯁꯣꯏꯗꯅ ꯊꯤꯔꯛꯀꯗꯧꯔꯤꯕꯅꯤ꯫ ꯑꯁꯤ ꯍꯥꯏꯔꯒ ꯃꯥꯒꯤ ꯅꯨꯄꯥꯗ ꯑꯃꯨꯛ ꯑꯣꯟꯁꯤꯜꯂꯗꯨꯅ ꯍꯥꯏꯔꯛꯏ, "ꯀꯩ ꯈꯜꯂꯤꯒꯦ ꯃꯣꯏ ꯄꯥꯕꯨꯡꯗꯤ?" ꯇꯣꯝꯕꯨꯡꯅ, "ꯅꯪꯅ ꯐꯅꯤ ꯍꯥꯏꯕꯗꯨ ꯑꯗꯨꯝ ꯇꯧ꯫ ꯑꯩꯒꯤꯗꯤ ꯏꯌꯥꯗ ꯌꯥꯏꯗ꯫" ꯇꯣꯝꯕꯤꯔꯩꯅ, "ꯐꯔꯦ ꯑꯗꯨꯗꯤ ꯅꯣꯏ ꯑꯍꯨꯝ ꯑꯩ ꯋꯥ ꯑꯃ ꯍꯥꯏꯒꯦ꯫ ꯏꯆꯟꯒ ꯇꯥꯅꯤꯀꯣ, ꯁ꯭ꯋꯥꯏꯗ ꯂꯥꯛꯑꯣ꯫ ꯃꯤ ꯇꯥꯕ ꯌꯥꯕ ꯅꯠꯇꯦꯅꯦ꯫ ꯏꯆꯟꯗꯣ ꯆꯥꯛ ꯊꯣꯡꯂꯝꯈꯤꯅꯤ꯫ ꯏꯆꯟꯗꯨ ꯑꯩꯅꯅꯦ ꯗꯨꯀꯥꯟꯗ ꯆꯠꯂꯣꯗꯅ ꯊꯥꯗꯣꯔꯛꯀꯦ꯫ ꯅꯣꯏꯅ ꯑꯗꯒꯤ ꯇꯥꯟꯖꯥꯗꯨꯗ ꯐꯥꯔꯒꯅꯦ ꯄꯨꯈ꯭ꯔꯣ, ꯑꯗꯨꯒ ꯂꯣꯏꯁꯤꯟꯈ꯭ꯔꯣ꯫ ꯁꯣꯝꯒꯤ ꯂꯩꯀꯥꯏꯒꯤ ꯀꯩꯒꯤꯗꯤ ꯑꯩꯅ ꯐꯅꯕ ꯁꯤꯜꯂꯒꯦ꯫" ꯃꯗꯨꯗ ꯀꯣꯛꯂꯩ, ꯃꯥꯂꯦꯝ, ꯇꯣꯝꯕ ꯍꯥꯏꯐꯦꯠ ꯌꯦꯡꯅꯔꯒ, "ꯍꯣꯏ ꯏꯗꯣꯝꯆꯥ, ꯑꯩꯈꯣꯏ ꯐꯅꯅꯕ ꯇꯧꯔꯒꯦ꯫" ꯇꯣꯝꯕꯤꯔꯩꯅ, "ꯏꯆꯟ, ꯏꯆꯟ, ꯁꯤꯗ ꯑꯃꯨꯛꯇ ꯂꯥꯎꯅꯦ꯫" ꯏꯆꯟꯅ, "ꯀꯩ ꯍꯥꯏꯒꯦ ꯏꯗꯣꯝꯆꯥ?" ꯇꯣꯝꯕꯤꯔꯩꯅ, "ꯍꯥꯏꯁꯦ, ꯗꯨꯀꯥꯟꯗꯒꯤ ꯑꯂꯨ ꯈꯔ ꯂꯩꯔꯨꯆꯣ, ꯉꯁꯥꯏ ꯂꯩꯔꯛꯄ ꯀꯥꯎꯔꯦ꯫ ꯄꯩꯁꯥ ꯁꯤꯗ ꯂꯩꯔꯁꯦ꯫" ꯏꯆꯟꯁꯨ ꯍꯣꯏ ꯍꯥꯏꯔꯒ ꯊꯣꯛꯈꯤ꯫ ꯏꯆꯟ ꯍꯦꯛ ꯊꯣꯛꯈꯤꯕꯒ ꯑꯍꯨꯝꯗꯨꯁꯨ ꯇꯣꯝꯕꯤꯔꯩꯒ ꯇꯣꯝꯕꯨꯡꯒꯗ ꯆꯠꯂꯒꯦ ꯍꯥꯏꯔꯝꯂꯒ ꯊꯣꯔꯛꯏ꯫ ꯏꯆꯟꯒ ꯇꯨꯡꯗ ꯃꯥꯡꯗꯅꯤ꯫ ꯀꯣꯛꯂꯩꯅ ꯇꯟꯖꯥ ꯌꯦꯡꯂꯒ ꯏꯆꯟꯒꯤ ꯇꯨꯡꯗꯒꯤ ꯃꯆꯤꯟ ꯑꯗꯨ ꯃꯦꯟꯁꯤꯜꯂꯛꯏ, ꯑꯗꯨꯒ ꯄꯟꯊꯗꯕꯤ ꯃꯣꯏꯒꯤ ꯒꯥꯔꯤ ꯑꯗꯨꯗ ꯅꯝꯁꯤꯟꯈ꯭ꯔꯦ꯫ ꯑꯁꯨꯝꯅ ꯊꯧꯔꯛꯄꯅ ꯂꯝꯍꯥꯡ ꯑꯣꯏꯅ ꯇꯧꯕ ꯂꯝꯕꯤꯒꯤ ꯃꯄꯥꯟꯗ ꯂꯩꯕ ꯇꯨꯔꯦꯜ ꯑꯃꯒꯤ ꯃꯌꯥꯗ ꯈꯥꯝꯃꯤ, ꯑꯗꯨꯒ ꯏꯆꯟꯗꯣ ꯂꯥꯛꯇꯅ ꯆꯤꯡꯊꯩ꯫ ꯀꯣꯛꯂꯩꯅ, "ꯑꯥꯏ, ꯉꯁꯤꯗꯤ ꯅꯪꯒꯤ ꯑꯔꯣꯏꯕ ꯅꯨꯃꯤꯠꯅꯤ꯫ ꯅꯪꯅ ꯁꯣꯟꯅꯤꯡꯕ ꯂꯥꯏ ꯁꯣꯜꯍꯧꯔꯣ꯫" ꯑꯁꯤ ꯍꯥꯏꯔꯒ ꯀꯔꯦꯝꯅꯗꯨꯅ ꯅꯣꯛꯏ꯫ ꯅꯨꯃꯤꯠꯇꯣ ꯊꯥ ꯁꯤꯊꯔꯛꯄꯒꯤ ꯈꯔꯁꯨ ꯃꯝꯃꯤ꯫ ꯃꯔꯛ ꯑꯗꯨꯗ ꯂꯩꯆꯤꯟ ꯅꯣꯡꯐꯥꯏꯁꯨ ꯃꯝꯁꯤꯜꯂꯛꯂꯤ꯫ ꯏꯆꯟꯅ, "ꯑꯩꯅ ꯀꯔꯤ ꯂꯥꯟꯈ꯭ꯔꯒꯦ? ꯀꯔꯤꯒꯤꯅꯣ ꯅꯣꯏꯅ ꯁꯨꯃꯥꯏꯅ ꯑꯩꯉꯣꯟꯗ ꯇꯧꯔꯤꯁꯦ? ꯑꯩꯕꯨ ꯊꯥꯗꯣꯛꯑꯣ" ꯍꯥꯏꯅ ꯀꯞꯄꯤ꯫ ꯍꯥꯏꯖꯕꯗꯅꯤ, ꯀꯅꯥ ꯑꯃꯠꯇꯅ ꯃꯥꯅ ꯍꯥꯏꯔꯤꯕꯗꯣ ꯇꯥꯕꯤꯗꯦ꯫ ꯃꯗꯨꯒꯤ ꯃꯍꯨꯠ ꯑꯔꯥꯝ ꯈꯧꯔꯥꯡꯕꯅ ꯍꯦꯜꯂꯕ ꯁꯥꯒꯨꯝꯂꯕ ꯑꯍꯨꯝ ꯑꯗꯨꯅ ꯏꯆꯟꯕꯨ ꯃꯅꯤꯡ ꯇꯝꯅ ꯃꯈꯣꯏꯒꯤ ꯑꯅꯤꯡꯕ ꯑꯄꯥꯝꯕ ꯄꯨꯝꯅꯃꯛ ꯄꯥꯡꯊꯣꯛꯈꯤ꯫ ꯏꯆꯟꯗꯤ ꯀꯞꯆꯕ ꯅꯠꯇ ꯋꯥ ꯐꯥꯎꯕ ꯉꯥꯡꯕ ꯉꯝꯈꯤꯗ꯭ꯔꯦ꯫ ꯁꯣꯝꯗꯅ ꯍꯦꯝꯕ, ꯑꯃꯨꯖꯥꯎ, ꯔꯣꯁꯟ ꯃꯈꯣꯏ ꯑꯍꯨꯝꯁꯨ ꯊꯕꯛ ꯂꯣꯏꯔꯒ ꯍꯜꯂꯛꯄ ꯇꯟꯖꯥꯅꯤ꯫ ꯑꯃꯨꯖꯥꯎꯅ, "ꯏꯇꯥꯎ, ꯅꯣꯡꯁꯤ ꯆꯨꯒꯗꯕ ꯃꯥꯜꯂꯤ, ꯅꯣꯡꯊꯤ ꯅꯣꯡꯃꯪꯉꯤꯅꯦ꯫" ꯍꯦꯝꯕꯅ, "ꯑꯥꯏ, ꯉꯥꯏꯈꯣꯅꯦꯍꯦ, ꯀꯗꯥꯏꯗꯅꯣ ꯅꯨꯄꯤ ꯑꯃ ꯀꯞꯄꯒꯤ ꯃꯈꯣꯟ ꯇꯥꯕꯗꯧꯅ ꯇꯧꯔꯤꯁꯤꯕꯣ?" ꯔꯣꯁꯟꯁꯨ, "ꯍꯣꯏꯅꯦ ꯏꯇꯥꯎ, ꯑꯁꯤ ꯍꯥꯏꯗꯨꯅ ꯃꯈꯣꯏ ꯑꯍꯨꯝ ꯈꯣꯟꯖꯦꯜ ꯑꯗꯨꯒꯤ ꯃꯥꯏꯀꯩꯗ ꯂꯥꯛꯂꯝꯃꯤ꯫ ꯃꯗꯨꯗ ꯎꯔꯦ, ꯂꯥꯞꯇꯛꯅ ꯅꯨꯄꯤ ꯑꯃꯅ ꯀꯞꯇꯨꯅ ꯂꯩꯔꯤꯕꯗꯣ꯫ ꯏꯆꯟꯅ ꯀꯞꯅ ꯀꯞꯅ ꯃꯁꯥ ꯑꯗꯣ ꯅꯤꯛꯂꯤ ꯅꯤꯛꯂꯤ ꯍꯥꯏꯔꯛꯏ, "ꯁꯥ, ꯅꯣꯏꯒꯤꯁꯨ ꯃꯇꯝ ꯁꯣꯏꯗꯅ ꯂꯥꯛꯈꯤꯅꯤ" ꯍꯥꯏꯗꯨꯅ ꯂꯥꯎꯔꯤ꯫ ꯔꯣꯁꯟ, ꯍꯦꯝꯕ, ꯑꯃꯨꯖꯥꯎꯁꯨ ꯅꯨꯄꯤꯗꯣ ꯀꯅꯥꯅꯣ ꯈꯪꯅꯅꯕ ꯈꯔꯒ ꯆꯪꯁꯤꯟꯕ ꯍꯧꯕꯒ, ꯀꯣꯛꯂꯩꯅ ꯑꯗꯨꯋꯥꯏꯗ ꯇꯥꯔꯝꯕ ꯅꯨꯡ ꯑꯆꯧꯕ ꯑꯃ ꯄꯥꯏꯗꯨꯅ ꯏꯆꯟꯒꯤ ꯃꯀꯣꯛꯇ ꯊꯣꯝꯗꯠꯈꯤ꯫ ꯃꯤꯀꯨꯞ ꯑꯗꯨꯗ ꯏꯆꯟꯗꯣ "ꯏꯃꯥ" ꯍꯥꯏꯅ ꯑꯃꯨꯛꯇꯪ ꯂꯥꯎꯔꯝꯂꯒ ꯑꯔꯣꯏꯕ ꯑꯣꯏꯈꯤ꯫ ꯔꯣꯁꯟ ꯑꯃꯗꯤ ꯃꯃꯥꯟꯅꯕ ꯑꯅꯤ ꯑꯗꯨꯒ ꯃꯈꯣꯏ ꯑꯍꯨꯝ ꯑꯗꯣ ꯃꯗꯨ ꯎꯕꯗ ꯈꯪꯕꯣꯏ ꯀꯩꯕꯣꯏ ꯀꯟꯅ ꯂꯥꯎꯈ꯭ꯔꯦ꯫ ꯃꯈꯣꯜ ꯑꯗꯨ ꯇꯥꯕꯗ ꯀꯣꯛꯂꯩ, ꯃꯥꯂꯦꯝ, ꯇꯣꯝꯕ ꯃꯃꯥꯏ ꯑꯗꯣ ꯐꯠ ꯐꯠ ꯑꯣꯟꯊꯣꯛꯅꯔꯛꯑꯒ ꯌꯦꯡꯉꯛꯏ꯫ ꯔꯣꯁꯟ ꯍꯣꯏꯁꯨ ꯃꯈꯣꯏꯅ ꯈꯪꯈ꯭ꯔꯦ ꯈꯪꯕꯗꯒꯤ ꯑꯁꯣꯡꯕ ꯃꯔꯨꯝ ꯑꯃꯗ ꯄꯥꯛꯊꯗꯨꯅ ꯂꯩꯁꯤꯜꯂꯒ ꯂꯩ꯫ ꯀꯣꯛꯂꯩ ꯍꯣꯏꯁꯨ ꯃꯈꯣꯏꯒꯤ ꯒꯥꯔꯤ ꯃꯅꯨꯡꯗꯒꯤ ꯌꯣꯠꯆꯩ ꯑꯃꯃꯝ ꯄꯥꯏꯗꯨꯅ ꯊꯤꯕ ꯍꯧꯔꯛꯏ꯫ ꯉꯁꯥꯏꯗꯒꯤ ꯃꯪꯂꯝꯕ ꯅꯣꯡꯁꯨ ꯑꯊꯤꯡꯕ ꯂꯩꯇ ꯆꯨꯊꯕ ꯍꯧꯔꯛꯂꯤ꯫ ꯑꯅꯛꯄꯗ ꯂꯩꯕ ꯍꯨꯏꯁꯤꯡꯅ ꯈꯣꯡꯅꯔꯛꯂꯤ꯫ ꯀꯣꯛꯂꯩꯅ "ꯁꯤꯗꯤ ꯌꯥꯔꯔꯣꯏ, ꯑꯁꯤꯕꯁꯤ ꯀꯃꯥꯏꯅ ꯇꯧꯁꯤꯒꯦ?" ꯍꯥꯏꯅ ꯏꯆꯟꯅ ꯁꯤꯗꯨꯅ ꯇꯥꯔꯤꯕ ꯑꯗꯨꯒꯤ ꯃꯅꯥꯛꯇ ꯆꯪꯁꯤꯜꯂꯛꯂꯤ꯫ ꯏꯆꯟꯒꯤ ꯑꯁꯤꯕ ꯃꯁꯥꯗꯣ ꯃꯥꯂꯦꯝꯅ ꯄꯥꯏꯔꯤꯕ ꯌꯣꯠꯆꯩ ꯑꯗꯨꯅ ꯃꯁꯛ ꯈꯪꯗꯅꯕ ꯍꯥꯏꯗꯨꯅ ꯂꯣꯏꯅ ꯈꯣꯠꯇꯠꯂꯝꯃꯤ꯫ ꯅꯣꯡꯁꯨ ꯑꯁꯨꯝ ꯑꯁꯨꯝ ꯀꯟꯁꯤꯜꯂꯛꯄꯗꯒꯤ ꯇꯣꯝꯕꯅ, "ꯌꯥꯔꯦ ꯚꯥꯏ, ꯑꯁꯤꯕꯁꯤ ꯇꯨꯔꯦꯜꯗ ꯂꯪꯊꯈ꯭ꯔꯁꯤ" ꯍꯥꯏꯅ ꯍꯥꯏꯔꯛꯂꯤ꯫ ꯀꯣꯛꯂꯩꯅꯁꯨ, "ꯍꯣꯏ, ꯑꯗꯨꯅ ꯐꯔꯅꯤ, ꯂꯥꯛꯑꯣ, ꯊꯨꯅ ꯇꯧꯔꯁꯤ" ꯍꯥꯏꯗꯨꯅ ꯃꯈꯣꯏ ꯑꯍꯨꯝ ꯆꯪꯗꯨꯅ ꯏꯆꯟꯒꯤ ꯑꯁꯤꯕ ꯍꯛꯆꯥꯡ ꯑꯗꯣ ꯇꯨꯔꯦꯜꯗ ꯊꯥꯗꯈꯤ꯫ ꯅꯣꯡꯁꯨ ꯐꯨꯗꯤꯠ ꯐꯨꯕ ꯃꯈꯩ ꯆꯨꯔꯛꯂꯤ꯫ ꯀꯣꯛꯂꯩ ꯍꯣꯏꯁꯨ ꯊꯨꯅ ꯌꯥꯡꯅ ꯒꯥꯔꯤ ꯑꯗꯣ ꯊꯧꯔꯒ ꯆꯠꯈ꯭ꯔꯦ꯫ ꯑꯃꯨꯖꯥꯎ ꯍꯣꯏꯁꯨ ꯃꯣꯏꯅ ꯆꯠꯈꯤꯕꯒ ꯃꯌꯨꯝꯗ ꯆꯦꯟꯅꯔꯛꯂꯤ꯫ ꯅꯣꯡ ꯉꯥꯜꯂꯒ ꯀꯣꯛꯂꯩ, ꯃꯥꯂꯦꯝ, ꯇꯣꯝꯕ ꯇꯣꯝꯕꯤꯔꯩ ꯍꯣꯏꯗ ꯂꯥꯛꯂꯤ꯫ ꯇꯣꯝꯕꯤꯔꯩꯅ, "ꯅꯣꯏ ꯂꯥꯛꯂꯕ꯭ꯔꯥ? ꯆꯪꯉꯣ, ꯆꯪꯉꯣ꯫ ꯉꯔꯥꯡ ꯑꯩꯒꯤ ꯊꯕꯛꯇꯨ ꯀꯃꯥꯏꯅ ꯇꯧꯈ꯭ꯔꯦ?" ꯇꯣꯝꯕꯅ, "ꯏꯗꯣꯝꯆꯥꯅ ꯍꯥꯏꯕꯗꯨꯃꯛ ꯄꯥꯡꯊꯣꯛꯆꯔꯝꯂꯕꯅꯤ꯫" ꯋꯥ ꯑꯗꯨ ꯇꯥꯕꯗ ꯇꯣꯝꯕꯤꯔꯩꯗꯣ ꯑꯈꯥꯕ ꯃꯤꯅꯣꯛ ꯑꯃꯒ, "ꯍꯧꯖꯤꯛꯇꯤ ꯑꯩꯒꯤ ꯅꯤꯡꯕ ꯂꯣꯏꯅ ꯊꯨꯡꯂꯦ, ꯂꯟ ꯊꯨꯝ ꯄꯨꯝꯅꯃꯛ ꯑꯩꯒꯤ ꯈꯨꯠꯇ ꯇꯥꯔꯦ" ꯑꯁꯤ ꯍꯥꯏꯗꯨꯅ ꯄꯦꯟꯅ ꯅꯣꯛꯂꯤ꯫ ꯀꯣꯛꯂꯩꯅ, "ꯏꯗꯣꯝꯆꯥ, ꯆꯦꯀꯣꯟꯁꯤꯃꯗꯤ ꯅꯆꯥꯅ ꯁꯦꯟꯅꯖꯔꯒꯦ꯫" ꯇꯣꯝꯕꯤꯔꯩꯅ, "ꯍꯣꯏꯅꯦ, ꯍꯣꯏꯅꯦ, ꯍꯧꯖꯤꯛꯇꯤ ꯑꯩꯈꯣꯏꯒꯤ ꯂꯣꯏꯅ ꯑꯣꯏꯔꯕꯅꯤ꯫ ꯑꯗꯣ ꯍꯧꯖꯤꯛ ꯑꯩꯈꯣꯏ ꯁꯨꯃꯥꯏꯅ ꯂꯩꯕ ꯌꯥꯕ ꯃꯇꯝ ꯅꯠꯇꯦ꯫ ꯁꯨꯃꯥꯏꯅ ꯃꯤ ꯍꯥꯠꯂꯨꯕꯁꯦ ꯃꯥꯒꯤ ꯊꯋꯥꯏ ꯑꯗꯨꯅ ꯀꯨꯞꯁꯦꯟ ꯁꯤꯟꯅꯗꯨꯅ ꯂꯩꯅ ꯍꯥꯏꯅꯕꯅꯤ꯫ ꯑꯗꯨꯅ ꯑꯩꯒ ꯈꯪꯅꯕ ꯑꯃꯥꯏꯕ ꯑꯃ ꯂꯩ꯫ ꯃꯗꯨꯒꯤ ꯃꯅꯥꯛꯇ ꯆꯠꯂꯒꯅꯦ ꯀꯩꯅꯣ ꯀꯩꯅꯣ ꯇꯥꯟꯅꯔꯨꯕꯅ ꯐꯅꯤ꯫" ꯃꯗꯨꯗ ꯀꯣꯛꯂꯩꯅ, "ꯑꯗꯨꯗꯤ ꯏꯗꯣꯝꯆꯥ ꯍꯧꯖꯤꯛꯃꯛ ꯆꯠꯂꯁꯤ꯫" ꯑꯁꯤ ꯍꯥꯏꯗꯨꯅ ꯃꯈꯣꯏ ꯑꯃꯥꯏꯕ ꯑꯗꯨꯒꯤ ꯃꯅꯥꯛꯇ ꯂꯥꯛꯂꯤ꯫ ꯇꯣꯝꯕꯤꯔꯩꯅ ꯑꯃꯥꯏꯕ ꯑꯗꯨꯗ ꯋꯥꯔꯤ ꯄꯨꯝꯕ ꯂꯤꯔꯝꯃꯤ꯫ ꯑꯃꯥꯏꯕ ꯑꯗꯨꯅ, "ꯍꯥꯏ, ꯅꯣꯏꯒꯤꯁꯤꯗꯤ ꯄꯩꯁꯥ ꯈꯔ ꯌꯥꯝꯃꯛꯀꯅꯤ ꯍꯥꯏ꯫" ꯃꯗꯨꯗ ꯀꯣꯛꯂꯩꯅ, "ꯑꯣꯖꯥ, ꯍꯧꯖꯤꯛꯃꯛ ꯇꯧꯕꯤꯔꯣ꯫" ꯑꯁꯤ ꯍꯥꯏꯗꯨꯅ 500 ꯆꯠꯄꯤ ꯕꯦꯟꯗꯜ ꯑꯃ ꯑꯃꯥꯏꯕ ꯑꯗꯨꯒꯤ ꯃꯃꯥꯡꯗ ꯊꯥꯗꯩ꯫ ꯑꯃꯥꯏꯕ ꯑꯗꯨꯁꯨ ꯑꯗꯨ ꯎꯕꯗꯒꯤ ꯃꯥꯏꯊꯣꯡꯗ ꯅꯣꯛꯐꯦꯠ ꯇꯧꯔꯒ ꯂꯧꯁꯤꯜꯂꯒ, "ꯐꯔꯦ ꯐꯔꯦ, ꯅꯣꯏꯒꯤ ꯑꯩꯅ ꯐꯅꯅꯕ ꯂꯣꯏꯅ ꯁꯤꯜꯂꯒꯅꯤ" ꯍꯥꯏꯗꯨꯅ ꯊꯋꯥꯏ ꯑꯗꯨꯅ ꯆꯪꯗꯅꯕ ꯖꯟꯇ꯭ꯔ ꯑꯀꯟꯕ ꯃꯉꯥ ꯄꯤꯔꯛꯏ꯫ ꯑꯁꯣꯝꯅ ꯊꯋꯥꯏ ꯑꯗꯨꯅ ꯅꯤꯡꯉꯝꯗꯕꯒꯤ ꯃꯥꯏꯊꯣꯡꯗ ꯄꯤꯔꯥꯡ ꯆꯤꯟꯊꯗꯨꯅ ꯋꯥꯔꯤꯁꯤꯡ ꯑꯗꯣ ꯂꯤꯔꯤ꯫ ꯊꯋꯥꯏ ꯑꯗꯨꯒꯤ ꯋꯥꯔꯤ ꯑꯗꯨ ꯇꯥꯕꯗ ꯑꯃꯨꯖꯥꯎ, ꯔꯣꯁꯟ ꯑꯃꯗꯤ ꯍꯦꯝꯕ, ꯑꯃꯥꯏꯕꯤ ꯊꯔꯣꯁꯨ ꯀꯞꯂꯤ꯫ ꯊꯋꯥꯏ ꯑꯗꯨꯅ, "ꯑꯁꯤꯅ ꯃꯔꯝ ꯑꯣꯏꯗꯨꯅ ꯑꯩꯅ ꯑꯩꯒꯤ ꯋꯥꯔꯤ ꯑꯁꯤꯕꯨ ꯑꯁꯦꯡꯕꯗꯣ ꯈꯪꯅꯕꯒꯤꯗꯃꯛ ꯅꯈꯣꯏ ꯑꯍꯨꯝꯒꯤ ꯃꯇꯨꯡ ꯏꯟꯅꯕꯅꯤ" ꯍꯥꯏꯅ ꯍꯥꯏꯔꯛꯂꯤ꯫ ꯑꯃꯨꯖꯥꯎꯅ, "ꯃꯤ ꯃꯥꯟꯗꯕ ꯁꯥꯁꯤꯡꯗꯨ ꯁꯛꯇ ꯅꯠꯇꯦꯅꯦ, ꯃꯔꯝꯆꯠꯁꯨ ꯃꯤ ꯅꯠꯂꯝꯗ꯭ꯔꯕ? ꯑꯁꯨꯛ ꯐꯠꯇꯕ!" ꯑꯃꯥꯏꯕꯤ ꯊꯔꯣꯅ, "ꯐꯔꯦ ꯐꯔꯦ, ꯍꯧꯖꯤꯛ ꯅꯪꯅ ꯄꯥꯝꯂꯤꯕꯁꯦ ꯀꯔꯤꯅꯣ ꯍꯥꯏꯔꯛꯑꯣ꯫ ꯑꯩꯈꯣꯏ ꯅꯪꯒꯤ ꯅꯇꯦꯡꯗꯣ ꯄꯥꯡꯅꯅꯕ ꯂꯩꯔꯤꯕꯅꯤ꯫" ꯃꯗꯨꯗ ꯏꯆꯟꯒꯤ ꯊꯋꯥꯏ ꯑꯗꯨꯅ, "ꯃꯈꯣꯏ ꯃꯈꯣꯏꯒꯤ ꯃꯁꯥꯗ ꯁꯤꯔꯤꯕ ꯖꯟꯇ꯭ꯔ ꯑꯗꯨꯕꯨ ꯃꯥꯡꯍꯟꯗꯨꯅ ꯑꯩꯅ ꯃꯥꯏꯊꯤꯕ ꯄꯤꯕ ꯉꯝꯅꯅꯕ ꯑꯩꯉꯣꯟꯗ ꯑꯍꯦꯟꯕ ꯊꯧꯅꯥ ꯁꯛꯇꯤ ꯍꯥꯞꯄꯤꯌꯨ꯫ ꯏꯈꯨꯠꯃꯛꯅ ꯂꯃꯟ ꯈꯨꯝꯃꯒ ꯑꯩꯒꯤ ꯊꯋꯥꯏꯁꯦ ꯂꯩꯔꯝꯂꯦꯟꯗ ꯂꯩꯍꯟꯕꯤꯌꯨ꯫" ꯊꯔꯣꯅꯁꯨ ꯊꯋꯥꯏ ꯑꯗꯨꯅ ꯍꯥꯏꯔꯤꯕꯗꯣ ꯌꯥꯔꯦ꯫ ꯑꯗꯨꯗꯒꯤ ꯃꯥꯅ ꯈꯪꯖ ꯍꯩꯖꯕ ꯂꯥꯏꯁꯣꯟ ꯇꯤꯟꯁꯣꯟ ꯀꯌꯥ ꯇꯧꯗꯨꯅ ꯊꯋꯥꯏ ꯑꯗꯨꯕꯨ ꯃꯇꯤꯛ ꯃꯌꯥꯏ ꯍꯥꯞꯄꯤꯔꯤ꯫ ꯊꯋꯥꯏ ꯑꯗꯨꯅ, "ꯐꯔꯦ, ꯉꯁꯤꯒꯤꯗꯤ ꯅꯣꯏꯁꯨ ꯍꯜꯂꯨ꯫ ꯅꯣꯡ ꯉꯥꯟꯗ꯭ꯔꯤꯉꯩ ꯑꯩ ꯑꯁꯦ ꯊꯕꯛꯁꯤꯡꯁꯦ ꯂꯣꯏꯁꯤꯜꯂꯨꯔꯒꯦ꯫ ꯍꯌꯦꯡ ꯏꯃꯥ ꯑꯃꯥꯏꯕꯤꯒꯤ ꯃꯅꯥꯛꯇ ꯑꯩ ꯁꯣꯏꯗꯅ ꯂꯥꯛꯂꯒꯅꯤ, ꯑꯗꯨꯒ ꯑꯩꯒꯤ ꯊꯋꯥꯏ ꯑꯁꯤꯕꯨ ꯂꯥꯏꯔꯝꯂꯦꯟꯗ ꯅꯨꯡꯉꯥꯏꯅ ꯂꯩꯕ ꯑꯣꯏꯖꯒꯦ꯫" ꯑꯁꯨꯝꯅ ꯍꯥꯏꯔꯝꯂꯒ ꯊꯋꯥꯏ ꯑꯗꯨꯁꯨ ꯃꯥꯡꯈ꯭ꯔꯦ꯫ ꯑꯗꯨꯗꯒꯤ ꯃꯈꯣꯏꯁꯤꯡ ꯑꯗꯨꯁꯨ ꯍꯌꯦꯡ ꯉꯥꯏꯕ ꯑꯣꯏꯅ ꯃꯌꯨꯝꯗ ꯍꯟꯅꯈ꯭ꯔꯦ꯫ ꯑꯍꯤꯡ ꯑꯗꯨꯃꯛꯇꯗ ꯇꯣꯝꯕꯤꯔꯩꯅ ꯌꯦꯡꯈꯤꯕ ꯑꯃꯥꯏꯕ ꯑꯗꯨ ꯃꯣꯏꯒꯤ ꯈꯨꯜ ꯑꯗꯨꯗ ꯅꯨꯄꯤ ꯃꯆꯥ ꯑꯃ ꯂꯥꯏ ꯑꯣꯛꯅꯕꯒꯤ ꯈꯣꯏꯔꯝꯂꯨꯔꯒ ꯍꯜꯂꯛꯄ ꯇꯥꯟꯖꯥꯅꯤ꯫ ꯃꯇꯝ ꯑꯗꯨꯁꯨ ꯑꯍꯤꯡꯒꯤ ꯅꯣꯡꯌꯥꯏ ꯆꯕꯨꯛ ꯑꯣꯏꯔꯛꯂꯦ꯫ ꯑꯃꯥꯏꯕ ꯑꯗꯣ ꯂꯝꯕꯤ ꯑꯗꯨꯗ ꯃꯊꯟꯇꯅꯤ ꯂꯥꯛꯂꯤꯕꯗꯣ꯫ ꯅꯍꯥ ꯈꯔꯅ ꯊꯤꯟꯕꯤꯒꯦ ꯍꯥꯏꯕꯅꯤ, ꯑꯗꯨꯕꯨ ꯃꯥꯅ ꯃꯉꯣꯟꯗꯕꯨ ꯀꯅꯥꯅ ꯀꯔꯤ ꯇꯧꯒꯗꯧꯔꯤꯕꯅꯣ ꯍꯥꯏꯗꯨꯅ ꯌꯥꯈꯤꯗꯕꯅꯤ꯫ ꯑꯁꯨꯝꯅ ꯂꯥꯛꯄꯅ ꯈꯔ ꯃꯝꯂꯛ ꯇꯧꯕ ꯋꯥꯁꯤꯡꯅ ꯅꯥꯀꯟ ꯅꯥꯀꯟꯗ ꯍꯧꯕ ꯃꯄꯥ ꯑꯗꯨ ꯌꯧꯔꯛꯄꯗ, ꯑꯃꯥꯏꯕ ꯑꯗꯨꯒꯤ ꯇꯨꯡꯗ ꯀꯅꯥꯅꯣ ꯑꯃ ꯏꯟꯅꯔꯛꯄꯗꯧꯅ ꯃꯁꯥꯗ ꯁꯥꯃꯤꯟ ꯑꯃ ꯐꯥꯎꯔꯛꯏ꯫ ꯑꯃꯥꯏꯕ ꯑꯗꯨꯁꯨ ꯑꯃꯥꯏꯕ ꯑꯃ ꯑꯣꯏꯕꯅꯤꯅ ꯃꯁꯥ ꯉꯥꯛꯊꯣꯛꯅꯅꯕ ꯍꯥꯏꯗꯨꯅ ꯂꯥꯏꯁꯣꯟ ꯀꯌꯥ ꯃꯆꯤꯟꯗ ꯁꯣꯜꯂꯤ꯫ ꯂꯥꯏꯁꯣꯟ ꯁꯣꯟꯅ ꯁꯣꯟꯅ ꯀꯣꯏꯂꯩ ꯂꯩꯔꯒ ꯆꯠꯄꯗ ꯈꯣꯡꯐꯝ ꯆꯥꯍꯧꯗꯗꯨꯅ ꯇꯨꯁꯤꯜꯂꯤ꯫ ꯑꯁꯨꯝꯅ ꯇꯨꯁꯤꯟꯕꯗꯒꯤ ꯍꯦꯛ ꯍꯧꯒꯠꯂꯛꯄꯒ ꯇꯥꯟꯖꯥ ꯑꯗꯨꯗ ꯃꯥꯒꯤ ꯃꯃꯥꯡ ꯑꯗꯨꯗ ꯏꯆꯟꯒꯤ ꯑꯀꯤꯕ ꯐꯪꯂꯕ ꯊꯋꯥꯏ ꯑꯗꯨꯅ ꯂꯦꯞꯇꯨꯅ ꯂꯩꯔꯝꯕꯗꯣ ꯑꯃꯥꯏꯕ ꯑꯗꯨꯅ ꯎꯔꯤ꯫ ꯃꯗꯨ ꯎꯕꯗ ꯃꯁꯥ ꯑꯗꯣ ꯂꯥꯏꯁꯣꯟ ꯁꯣꯜꯂꯤ ꯍꯥꯏꯕ ꯐꯥꯎꯕ ꯀꯥꯎꯕ ꯃꯈꯩ ꯇꯞꯅ ꯇꯞꯅ ꯃꯅꯤꯡ ꯍꯜꯂꯤ꯫ ꯃꯁꯤꯗꯒꯤ ꯏꯆꯟꯒꯤ ꯊꯋꯥꯏ ꯑꯗꯨꯅ ꯑꯃꯥꯏꯕ ꯇꯝꯅ ꯁꯥꯐꯨ ꯀꯟꯅ ꯄꯥꯏꯁꯤꯜꯂꯛꯂꯒ ꯑꯃꯥꯏꯕ ꯑꯗꯨꯒꯤ ꯃꯈꯧꯔꯤ ꯑꯗꯨ ꯃꯦꯠꯈꯥꯏꯔꯝꯃꯤ꯫ ꯑꯗꯨꯒ ꯑꯁꯨꯝꯅ ꯍꯥꯏꯔꯛꯏ, "ꯂꯩꯕꯥꯛ ꯃꯤꯌꯥꯝꯒꯤ ꯁꯦꯕꯥ ꯇꯧꯔꯤꯕ ꯅꯣꯏꯅ ꯄꯩꯁꯥ ꯈꯔꯒꯤꯗꯃꯛ ꯐꯠꯇꯕ ꯊꯕꯛ ꯇꯧꯗꯨꯅ ꯀꯔꯤꯒꯤ ꯃꯇꯦꯡ ꯄꯥꯡꯉꯤ? ꯅꯪꯅ ꯇꯧꯈꯤꯕ ꯑꯗꯨꯒꯤꯗꯃꯛ ꯅꯪꯁꯨ ꯑꯩꯅ ꯑꯔꯣꯏꯕ ꯑꯣꯏꯍꯜꯂꯒꯅꯤ꯫" ꯋꯥ ꯑꯗꯨ ꯇꯥꯕꯗ ꯑꯃꯥꯏꯕ ꯑꯗꯣ ꯀꯞꯇꯨꯅ ꯍꯥꯏꯔꯛꯏ, "ꯑꯩꯒꯤ ꯊꯋꯥꯏ ꯑꯃꯨꯛꯇ ꯀꯟꯕꯤꯌꯨ꯫ ꯑꯩ ꯃꯁꯤꯒꯨꯝꯂꯕ ꯊꯕꯛ ꯑꯁꯦ ꯃꯇꯨꯡꯗ ꯑꯃꯨꯛ ꯍꯟꯅ ꯇꯧꯔꯔꯣꯏ꯫ ꯅꯪꯅ ꯑꯄꯥꯝꯕꯗꯣ ꯀꯔꯤꯅꯣ? ꯑꯩ ꯅꯪꯒꯤ ꯃꯇꯦꯡ ꯄꯥꯡꯒꯦ꯫ ꯑꯩꯒꯤ ꯊꯋꯥꯏ ꯑꯁꯤꯗꯗꯤ ꯀꯟꯕꯤꯌꯨ꯫" ꯏꯆꯟꯒꯤ ꯊꯋꯥꯏ ꯑꯗꯨ ꯑꯀꯤꯕ ꯃꯤꯅꯣꯛ ꯑꯃ ꯅꯣꯛꯇꯨꯅ ꯍꯥꯏꯔꯛꯏ, "ꯑꯗꯨꯗꯤ ꯍꯧꯖꯤꯛꯃꯛ ꯅꯪꯅ ꯃꯈꯣꯏꯗ ꯄꯤꯈꯤꯕ ꯖꯟꯇ꯭ꯔ ꯑꯗꯨꯒꯤ ꯃꯇꯤꯛ ꯃꯌꯥꯏ ꯄꯨꯝꯕ ꯂꯧꯊꯣꯛꯀꯗꯕꯅꯤ꯫" ꯋꯥꯐꯝ ꯑꯗꯨ ꯑꯃꯥꯏꯕ ꯑꯗꯨꯁꯨ ꯍꯣꯏ ꯍꯥꯏꯗꯨꯅ ꯃꯈꯥꯗꯨꯗ ꯈꯣꯡꯒ꯭ꯔꯥꯏ ꯆꯟꯅ ꯐꯝꯊꯩ꯫ ꯑꯗꯨꯒ ꯃꯥꯅ ꯈꯪꯖꯕꯁꯤꯡ ꯑꯗꯣ ꯇꯧꯔꯒ ꯂꯩꯋꯥ ꯈꯔ ꯁꯣꯜꯂꯒ ꯖꯟꯇ꯭ꯔ ꯑꯗꯨꯗ ꯌꯥꯎꯔꯤꯕ ꯃꯇꯤꯛ ꯃꯌꯥꯏ ꯄꯨꯝꯅꯃꯛ ꯂꯧꯊꯣꯛꯂꯤ꯫ ꯃꯗꯨ ꯂꯣꯏꯔꯕ ꯃꯇꯨꯡ ꯊꯋꯥꯏ ꯑꯗꯣ ꯍꯧꯅ ꯑꯃꯨꯛꯇꯪ ꯅꯣꯛꯂꯝꯂꯒ ꯃꯥꯡꯈ꯭ꯔꯦ꯫ ꯑꯃꯥꯏꯕ ꯑꯗꯨꯁꯨ ꯃꯌꯨꯝ ꯇꯝꯅ ꯆꯦꯟꯈꯤꯔꯝꯃꯤ꯫ ꯇꯣꯝꯕꯤꯔꯩꯒꯤ ꯌꯨꯝꯗꯅꯤ꯫ ꯇꯣꯝꯕꯨꯡ ꯑꯗꯣ ꯃꯤꯀꯞ ꯊꯣꯛꯂꯛꯄꯗ ꯆꯥꯛꯈꯨꯝꯂꯣꯝꯗ ꯀꯅꯥꯒꯨꯝꯕ ꯑꯃ ꯆꯪꯈꯤꯕꯒꯤ ꯃꯈꯣꯜ ꯇꯥꯏ꯫ ꯑꯗꯨꯗꯒꯤ ꯃꯥꯒꯤ ꯅꯨꯄꯤ ꯑꯣꯏꯔꯕ ꯖꯥꯠꯂꯥ ꯍꯥꯏꯗꯨꯅ ꯅꯥꯀꯟꯗ ꯌꯦꯡꯕꯗꯗꯤ ꯅꯤꯡꯉꯥꯏꯗꯅ ꯇꯨꯝꯗꯨꯅ ꯂꯩꯔꯝꯃꯤ꯫ ꯃꯗꯨꯗꯒꯤ ꯇꯣꯝꯕꯨꯡꯗꯨ ꯀꯅꯥꯅꯣ ꯌꯦꯡꯉꯨꯔꯒꯦ ꯍꯥꯏꯗꯨꯅ ꯇꯨꯃꯤꯟꯅ ꯆꯥꯛꯁꯪꯂꯣꯝꯗ ꯂꯥꯛꯂꯝꯃꯤ꯫ ꯀꯅꯥ ꯑꯃꯠꯇ ꯂꯩꯔꯝꯗꯦ꯫ ꯑꯗꯨꯗꯒꯤ ꯃꯅꯤꯡ ꯀꯥꯗ ꯆꯪꯂꯛꯄꯗ ꯃꯅꯤꯡꯒꯤ ꯊꯣꯡ ꯑꯗꯣ ꯂꯣꯟꯁꯤꯟꯕ ꯀꯥꯎꯕꯒꯤ ꯁꯕꯥꯛ ꯐꯥꯛꯇꯨꯅ ꯂꯩꯔꯝꯃꯤ꯫ "ꯍꯥꯏꯃꯥ, ꯑꯩꯗꯤ ꯉꯁꯥꯏ ꯊꯣꯡꯁꯤ ꯂꯣꯟꯁꯤꯜꯂꯝꯕ ꯀꯥꯎꯔꯗꯅ ꯍꯨꯔꯥꯟꯕꯒ ꯑꯣꯏꯔꯖꯥꯠꯂꯥ ꯉꯁꯤꯒꯤꯗꯨꯕꯣ?" ꯑꯁꯤ ꯍꯥꯏꯗꯨꯅ ꯃꯅꯤꯡꯂꯣꯝꯗ ꯍꯥꯏꯐꯦꯠ ꯊꯣꯔꯛꯂꯤ꯫ ꯇꯥꯟꯖꯥ ꯑꯗꯨꯗ ꯌꯨꯝꯊꯛꯇꯒꯤ ꯏꯆꯟꯒꯤ ꯊꯋꯥꯏ ꯑꯗꯨꯅ ꯇꯣꯝꯕꯨꯡꯒꯤ ꯃꯁꯥꯗ ꯆꯣꯡꯁꯤꯟꯈꯤ꯫ ꯑꯗꯨꯗꯒꯤ ꯇꯣꯝꯕꯨꯡ ꯑꯗꯣ ꯏꯆꯟꯒꯤ ꯊꯋꯥꯏ ꯆꯪꯈ꯭ꯔꯕ ꯃꯁꯥ ꯑꯗꯣ ꯃꯆꯤꯡ ꯃꯁꯣꯟ ꯅꯥꯏꯕ ꯍꯧꯔꯛꯏ꯫ ꯆꯥꯛꯈꯨꯝꯗ ꯂꯩꯕ ꯊꯥꯡ ꯑꯗꯨ ꯄꯥꯏꯔꯒ ꯈꯣꯡꯊꯥꯡ ꯅꯥꯏꯅ ꯃꯣꯏꯒꯤ ꯀꯥ ꯇꯝꯅ ꯇꯨꯃꯤꯟꯅ ꯂꯥꯛꯂꯝꯃꯤ꯫ ꯑꯗꯨꯒ ꯇꯨꯝꯗꯨꯅ ꯂꯩꯔꯤꯕ ꯃꯥꯒꯤ ꯅꯨꯄꯤ ꯑꯗꯨꯒꯤ ꯀꯥꯡꯈꯟ ꯑꯗꯨ ꯍꯥꯏꯗꯣꯛꯑꯒ ꯃꯥꯅ ꯄꯥꯏꯔꯤꯕ ꯊꯥꯡ ꯑꯗꯨꯅ ꯇꯣꯝꯕꯤꯔꯩꯒꯤ ꯃꯉꯛꯁꯝ ꯑꯗꯨꯗ ꯊꯨꯝꯅ ꯊꯤꯟꯖꯤꯜꯂꯒ ꯑꯣꯠꯈꯤ꯫ ꯇꯣꯝꯕꯤꯔꯩꯗꯣ ꯏꯛ ꯏꯛ ꯂꯥꯎꯅ ꯃꯃꯤꯠꯇꯒꯤ ꯃꯄꯤ ꯇꯥꯔꯛꯑꯒ ꯑꯔꯣꯏꯕ ꯅꯨꯡꯁꯥ ꯁꯣꯔ ꯍꯣꯟꯈꯤ꯫ ꯏꯆꯟꯒꯤ ꯊꯋꯥꯏꯅ ꯆꯪꯉꯤꯕ ꯇꯣꯝꯕꯨꯡꯗꯨ ꯈꯣꯟꯖꯦꯜ ꯑꯗꯣ ꯑꯅꯤ ꯊꯣꯛꯅ ꯅꯣꯛꯂꯒ ꯍꯥꯏꯔꯛꯏ, "ꯃꯁꯥꯒꯨꯝꯕꯤ ꯑꯩꯕꯨ ꯑꯗꯨꯛ ꯃꯤꯅꯨꯡꯁꯤ ꯂꯩꯇꯅ ꯍꯥꯠꯇꯣꯛꯍꯟꯕ, ꯀꯔꯤꯁꯨ ꯂꯩꯇꯕ ꯂꯟ ꯊꯨꯝ ꯈꯔꯒꯤꯗꯃꯛ ꯅꯣꯏꯗꯤ ꯁꯤꯈꯤꯕꯅ ꯐꯩ꯫" ꯑꯁꯤ ꯍꯥꯏꯔꯒ ꯏꯆꯟꯒꯤ ꯊꯋꯥꯏ ꯑꯗꯣ ꯄꯦꯟꯅ ꯄꯦꯟꯅ ꯅꯣꯛꯂꯝꯂꯒ ꯇꯣꯝꯕꯨꯡꯕꯨꯁꯨ ꯃꯁꯥꯅ ꯄꯥꯏꯔꯤꯕ ꯊꯥꯡ ꯑꯗꯨꯅ ꯊꯤꯟꯗꯠꯆꯗꯨꯅ ꯍꯥꯠꯇꯣꯛꯈ꯭ꯔꯦ꯫ ꯁꯣꯝꯗꯅ ꯀꯣꯛꯂꯩ, ꯃꯥꯂꯦꯝ ꯑꯃꯗꯤ ꯇꯣꯝꯕ, ꯃꯈꯣꯏ ꯑꯍꯨꯝ ꯆꯦꯛꯀꯣꯟ ꯑꯗꯨꯗ ꯉꯁꯤꯗꯤ ꯄꯥꯔꯇꯤ ꯇꯧꯗꯨꯅ ꯌꯨ ꯊꯛꯑꯒ ꯂꯩꯔꯝꯃꯤ꯫ ꯌꯨ ꯉꯥꯎꯃꯟꯕꯗꯒꯤ ꯂꯣꯏꯅꯃꯛ ꯇꯨꯝꯊꯅꯔꯝꯃꯤ꯫ ꯇꯣꯝꯕ ꯑꯗꯣ ꯃꯄꯥꯟ ꯊꯣꯛꯅꯤꯡꯏ ꯍꯥꯏꯗꯨꯅ ꯍꯧꯒꯠꯂꯛꯂꯤ꯫ ꯑꯗꯨꯒ ꯃꯥꯅ ꯃꯄꯥꯟ ꯊꯣꯛꯎꯔꯒ ꯑꯣꯟꯊꯣꯔꯛꯄꯗ ꯃꯥꯂꯦꯝꯗꯣ ꯂꯦꯞꯄꯒ ꯂꯩꯔꯝꯃꯤ꯫ ꯇꯣꯝꯕꯅ, "ꯑꯦ, ꯀꯩꯗꯧꯔꯕ ꯅꯪꯗꯤ? ꯍꯧꯖꯤꯛꯇ ꯇꯨꯝꯍꯧꯗꯥꯏꯅꯦ? ꯈꯪꯕꯨ ꯈꯪꯉꯤꯅꯦ ꯑꯩꯗꯤ꯫" ꯃꯥꯂꯦꯝꯅ, "ꯑꯁ ꯚꯥꯏ, ꯈꯣꯡ ꯌꯥꯝ ꯍꯥꯏꯅꯤꯡꯉꯤ, ꯅꯪ ꯉꯥꯏꯍꯥꯛꯇ ꯉꯥꯏꯈꯣꯀꯣ꯫" ꯑꯁꯤ ꯍꯥꯏꯗꯨꯅ ꯅꯥꯀꯟ ꯑꯃꯗ ꯉꯥꯏꯍꯜꯂꯤ꯫ ꯃꯤꯅꯤꯠ 5ꯒꯤ ꯃꯇꯨꯡ ꯇꯣꯝꯕꯅ, "ꯃꯥꯂꯦꯝ, ꯃꯥꯂꯦꯝ, ꯂꯣꯏꯔꯕ꯭ꯔꯣ? ꯀꯨꯏꯃꯜꯂꯦꯅꯦ" ꯍꯥꯏꯅ ꯀꯧꯏ꯫ ꯑꯗꯨꯕꯨ ꯀꯅꯥ ꯑꯃꯠꯇ ꯈꯨꯝꯂꯛꯇꯦ꯫ ꯇꯣꯝꯕꯁꯨ ꯀꯅꯥ ꯑꯃꯠꯇ ꯈꯨꯝꯂꯛꯇꯕ ꯑꯗꯨꯗ ꯃꯁꯥꯗꯣ ꯑꯀꯤꯕ ꯑꯃ ꯐꯥꯎꯔꯛꯂꯤ꯫ ꯑꯗꯨꯗꯒꯤ ꯑꯣꯟꯊꯣꯔꯛꯄꯒ ꯃꯥꯒꯤ ꯃꯃꯥꯡꯃꯛꯇꯗ ꯃꯁꯝꯅ ꯃꯃꯥꯏ ꯈꯨꯝꯕꯤ ꯅꯨꯄꯤ ꯑꯃ ꯂꯦꯞꯇꯨꯅ ꯂꯩꯔꯝꯃꯤ꯫ ꯃꯗꯨ ꯎꯕꯗ ꯇꯣꯝꯕꯅ, "ꯀꯅꯥꯅꯣ ꯅꯪ?" ꯍꯥꯏꯅ ꯍꯪꯉꯤ꯫ ꯑꯗꯨꯒ ꯃꯅꯤꯡ ꯍꯜꯂꯤ꯫ ꯏꯆꯟꯒꯤ ꯊꯋꯥꯏ ꯑꯗꯨꯅ ꯑꯀꯤꯕ ꯈꯣꯟꯖꯦꯜ ꯑꯃꯗ ꯅꯣꯛꯇꯨꯅ ꯍꯥꯏꯔꯛꯏ, "ꯑꯩꯕꯨ ꯑꯗꯨꯛ ꯊꯨꯅ ꯀꯥꯎꯕ?" ꯑꯁꯤ ꯍꯥꯏꯗꯨꯅ ꯉꯁꯥꯏ ꯃꯈꯩ ꯃꯁꯝꯅ ꯈꯨꯝꯂꯝꯕ ꯃꯃꯥꯏ ꯑꯗꯣ ꯍꯥꯏꯒꯠꯂꯛꯏ꯫ ꯑꯀꯤꯕ ꯐꯪꯂꯕ ꯏꯆꯟꯒꯤ ꯁꯛꯇꯝ ꯑꯗꯨ ꯎꯕꯗ ꯇꯣꯝꯕꯗꯣ ꯂꯥꯎꯒꯦ ꯍꯦꯛ ꯇꯧꯕꯒ ꯏꯆꯟꯒꯤ ꯊꯋꯥꯏ ꯑꯗꯨꯒꯤ ꯃꯈꯨꯠ ꯑꯗꯨꯅ ꯇꯣꯝꯕꯒꯤ ꯈꯅꯥꯎ ꯃꯅꯨꯡ ꯑꯗꯨꯗ ꯊꯤꯡꯖꯤꯜꯂꯒ ꯒꯣꯔꯣ ꯒꯣꯔꯣ ꯑꯣꯠꯈꯤ꯫ ꯑꯗꯨꯒ ꯂꯥꯛꯅꯩ꯫ ꯑꯁꯨꯝꯅ ꯇꯧꯔꯛꯄꯗ ꯇꯣꯝꯕ ꯑꯗꯣ ꯈꯥꯡꯕ ꯉꯝꯗꯕ ꯃꯈꯩ ꯃꯄꯤ ꯇꯥꯅ ꯐꯗ꯭ꯔꯪ ꯐꯗ꯭ꯔꯪ ꯀꯥꯎꯔꯝꯂꯒ ꯑꯔꯣꯏꯕ ꯑꯣꯏꯈꯤ꯫ ꯏꯆꯟꯒꯤ ꯊꯋꯥꯏ ꯑꯗꯣ ꯀꯟꯅ ꯀꯟꯅ ꯅꯣꯛꯂꯛꯏ꯫ ꯈꯣꯟꯖꯦꯜ ꯑꯗꯨ ꯇꯥꯕꯗ ꯃꯥꯂꯦꯝ ꯑꯗꯣ ꯃꯃꯤꯠ ꯈꯪꯁꯤꯡ ꯁꯤꯡꯂꯛꯏ꯫ ꯃꯥꯂꯦꯝꯅ ꯀꯣꯏꯂꯩ ꯂꯩꯅ ꯌꯦꯡꯕꯗ ꯇꯣꯝꯕ ꯂꯩꯔꯝꯗꯕ ꯑꯗꯨꯗ ꯁ꯭ꯋꯥꯏ ꯂꯥꯎꯏ꯫ ꯃꯁꯥ ꯑꯗꯣ ꯅꯣꯝꯂꯤ ꯅꯣꯝꯂꯤ ꯇꯧꯗꯨꯅ ꯀꯣꯛꯂꯩꯗ ꯍꯧꯗꯣꯔꯛꯏ꯫ ꯃꯥꯂꯦꯝꯅ, "ꯏꯌꯥꯝꯕ, ꯏꯌꯥꯝꯕ!" ꯀꯣꯛꯂꯩꯁꯨ ꯇꯥꯔꯗꯨꯅ, "ꯀꯩꯗꯧꯔꯦ ꯃꯥꯂꯦꯝ?" ꯃꯥꯂꯦꯝꯅ, "ꯏꯌꯥꯝꯕ, ꯇꯣꯝꯕ ꯂꯩꯔꯝꯗ꯭ꯔꯦ꯫" ꯋꯥꯍꯩ ꯑꯗꯨ ꯇꯥꯕꯗ ꯀꯣꯛꯂꯩꯅ, "ꯍꯥ? ꯃꯥꯗꯤ ꯀꯥꯏ ꯆꯠꯈ꯭ꯔꯕ?" ꯃꯥꯂꯦꯝꯅ, "ꯑꯁ, ꯈꯪꯗꯦ꯫ ꯁꯣꯝꯗ ꯅꯨꯄꯤ ꯑꯃꯅ ꯅꯣꯛꯄꯒꯤ ꯈꯣꯟꯖꯦꯜꯁꯨ ꯇꯥꯕꯒꯨꯝꯅ ꯇꯧꯔꯤꯁꯤ ꯇꯥꯕ꯭ꯔꯣ ꯏꯌꯥꯝꯕ?" ꯑꯁꯤ ꯍꯥꯏꯅ ꯍꯪꯕ ꯂꯣꯏꯗ꯭ꯔꯤꯉꯩ ꯏꯆꯟꯒꯤ ꯊꯋꯥꯏ ꯑꯗꯣ ꯃꯣꯏ ꯑꯅꯤ ꯇꯝꯅ ꯑꯀꯟꯕ ꯁꯥꯐꯨ ꯑꯃꯒ ꯂꯣꯏꯅꯅ ꯄꯥꯏꯁꯤꯜꯂꯛꯏ꯫ ꯑꯅꯤ ꯑꯗꯨꯁꯨ ꯀꯤꯗꯨꯅ ꯆꯦꯟꯒꯦ ꯇꯧꯏ꯫ ꯏꯆꯟꯒꯤ ꯊꯋꯥꯏ ꯑꯗꯨꯅ ꯃꯥꯂꯦꯝꯒꯤ ꯃꯈꯣꯡ ꯑꯗꯣ ꯄꯥꯏꯔꯒ ꯌꯥꯜꯂꯤ꯫ ꯃꯥꯂꯦꯝꯅ, "ꯏꯌꯥꯝꯕ, ꯏꯌꯥꯝꯕ, ꯑꯩꯕꯨ ꯑꯝꯇ ꯀꯜꯂꯨ ꯏꯌꯥꯝꯕ!" ꯑꯁꯨꯝꯅ ꯀꯧꯏ꯫ ꯑꯗꯨꯕꯨ ꯀꯣꯛꯂꯩꯅ ꯍꯥꯏꯐꯦꯠ ꯌꯦꯡꯉꯝꯃꯒ ꯃꯊ꯭ꯋꯥꯏ ꯍꯤꯡꯖꯅꯕ ꯍꯥꯏꯗꯨꯅ ꯆꯦꯟꯈꯤ꯫ ꯃꯥꯂꯦꯝ ꯑꯗꯣ ꯃꯃꯤꯠꯇꯒꯤ ꯃꯄꯤ ꯇꯥꯅ ꯌꯦꯡꯗꯨꯅ ꯂꯩꯍꯧꯏ꯫ ꯏꯆꯟꯒꯤ ꯊꯋꯥꯏ ꯑꯗꯨꯅ ꯃꯥꯂꯦꯝ ꯑꯗꯣ ꯑꯃꯨꯛ ꯀꯟꯅ ꯅꯝꯁꯤꯜꯂꯛꯏ꯫ ꯃꯥꯂꯦꯝ ꯑꯗꯣ ꯍꯤꯛ ꯍꯤꯛ ꯂꯥꯎꯗꯨꯅ ꯑꯔꯣꯏꯕ ꯑꯣꯏꯅ ꯀꯟꯅ ꯂꯥꯎꯔꯝꯃꯤ꯫ ꯀꯣꯛꯂꯩꯁꯨ ꯃꯥꯂꯦꯝꯅ ꯂꯥꯎꯈꯤꯕ ꯑꯗꯣ ꯇꯥꯏ꯫ ꯑꯗꯨꯗꯒꯤ ꯀꯤꯗꯅ ꯃꯆꯤ ꯃꯔꯨꯝ ꯑꯃꯗ ꯇꯨꯃꯤꯟꯅ ꯂꯩꯁꯤꯟꯗꯨꯅ ꯂꯩꯔꯝꯃꯤ꯫ ꯏꯆꯟꯒꯤ ꯊꯋꯥꯏꯅ ꯃꯇꯨꯡꯂꯣꯝꯗꯒꯤ, "ꯋꯥꯔꯕ꯭ꯔꯣ? ꯆꯦꯟꯕ ꯂꯦꯞꯄꯗꯤ ꯀꯩꯗꯧꯔꯒꯦ?" ꯍꯥꯏꯅ ꯍꯪꯂꯛꯏ꯫ ꯃꯗꯨ ꯇꯥꯕꯗ ꯀꯣꯛꯂꯩꯗꯣ ꯀꯣꯏꯆꯦꯟ ꯆꯦꯜꯂꯤ꯫ ꯏꯆꯟꯒꯤ ꯊꯋꯥꯏꯅ ꯂꯥꯛꯅꯕ ꯌꯥꯕ ꯂꯥꯛꯅꯔꯒ ꯀꯣꯛꯂꯩꯁꯨ ꯃꯈꯣꯡ ꯄꯥꯏꯗꯨꯅ ꯆꯤꯡꯕ ꯍꯧꯔꯛꯂꯝꯃꯤ꯫ ꯑꯁꯨꯝꯅ ꯇꯧꯔꯛꯄꯗ ꯀꯣꯛꯂꯩꯗꯣ ꯃꯁꯥ ꯃꯎ ꯄꯨꯝꯅꯃꯛ ꯏꯅ ꯄꯨꯡꯉꯥꯡ ꯉꯥꯡꯂꯩ꯫ ꯀꯣꯛꯂꯩꯅ ꯏꯆꯟꯒꯤ ꯊꯋꯥꯏ ꯑꯗꯨꯗ ꯀꯞꯄꯒ ꯍꯥꯏꯖꯔꯛꯏ, "ꯑꯩ ꯂꯥꯟꯈ꯭ꯔꯦ, ꯑꯩꯕꯨ ꯉꯥꯛꯄꯤꯌꯣ, ꯑꯩꯒꯤ ꯊꯋꯥꯏꯗꯗꯤ ꯀꯟꯕꯤꯌꯣ" ꯍꯥꯏꯅ ꯀꯞꯇꯨꯅ ꯍꯥꯏꯖꯔꯤ꯫ ꯋꯥꯍꯩ ꯑꯗꯨ ꯇꯥꯕꯗ ꯅꯣꯛꯑꯒ ꯏꯆꯟꯅ ꯍꯥꯏꯔꯛꯏ, "ꯀꯔꯤꯒꯤ ꯉꯥꯛꯄꯤꯕ? ꯑꯩꯅ ꯅꯈꯣꯏꯗ ꯅꯨꯃꯤꯠꯇꯨꯗ ꯀꯌꯥꯔꯛ ꯍꯟꯅ ꯍꯥꯏꯖꯕꯗ ꯇꯥꯕꯤꯕꯒꯤ ꯃꯍꯨꯠ ꯅꯈꯣꯏ ꯅꯈꯣꯏꯒꯤ ꯑꯄꯥꯝꯕ ꯑꯣꯏꯅ ꯏꯐꯝꯗ ꯆꯠꯈꯤꯕ ꯅꯠꯇ꯭ꯔꯥ? ꯑꯩꯅ ꯍꯥꯏꯗ꯭ꯔꯥ ꯅꯈꯣꯏꯒꯤꯁꯨ ꯃꯇꯝ ꯂꯥꯛꯈꯤꯅꯤ ꯍꯥꯏꯅ?" ꯑꯁꯤ ꯍꯥꯏꯗꯨꯅ ꯀꯣꯛꯂꯩ ꯑꯗꯣ ꯏꯆꯟꯒꯤ ꯊꯋꯥꯏꯅ ꯀꯣꯛꯂꯩꯒꯤ ꯃꯁꯥ ꯑꯗꯨ ꯂꯥꯛꯇꯨꯅ ꯂꯪꯕꯗ ꯌꯣꯠꯆꯩ ꯑꯃꯗ ꯐꯥꯎꯅ ꯂꯦꯡꯗꯨꯅ ꯃꯊ꯭ꯋꯥꯏ ꯃꯥꯡꯂꯦ꯫ ꯑꯁꯨꯝꯅ ꯏꯆꯟꯒꯤ ꯊꯋꯥꯏ ꯑꯗꯨꯅ ꯄꯨꯝꯅꯃꯛ ꯂꯃꯟ ꯈꯨꯝꯂꯝꯃꯤ꯫ ꯑꯁꯨꯝꯅ ꯃꯇꯝ ꯑꯗꯨ ꯍꯧꯈꯤꯗꯨꯅ ꯅꯣꯡ ꯉꯥꯜꯂꯦ꯫ ꯅꯣꯡ ꯉꯥꯜꯂꯕ ꯃꯇꯨꯡ ꯅꯨꯃꯤꯠ ꯇꯥꯕ ꯑꯗꯨꯒꯤ ꯅꯨꯃꯤꯗꯥꯡꯅꯤ꯫ ꯑꯃꯨꯖꯥꯎ, ꯔꯣꯁꯟ ꯑꯃꯗꯤ ꯑꯃꯥꯏꯕꯤ ꯊꯔꯣ ꯃꯈꯣꯏ ꯄꯨꯟꯅ ꯍꯥꯏꯅꯈꯤꯕꯒꯤ ꯃꯇꯨꯡ ꯏꯟꯅ ꯑꯃꯥꯏꯕꯤ ꯊꯔꯣ ꯍꯣꯏꯗ ꯏꯆꯟꯒꯤ ꯊꯋꯥꯏꯅ ꯂꯥꯛꯄ ꯉꯥꯏꯔꯝꯃꯤ꯫ ꯍꯥꯏꯅꯔꯤꯉꯩꯗ ꯏꯆꯟꯒꯤ ꯊꯋꯥꯏ ꯑꯗꯨꯁꯨ ꯂꯥꯛꯂꯦ꯫ ꯏꯆꯟꯒꯤ ꯊꯋꯥꯏ ꯑꯗꯣ ꯑꯉꯧꯕ ꯐꯤꯖꯣꯜ ꯁꯦꯠꯇꯨꯅ ꯃꯁꯦꯛ ꯃꯉꯥꯜꯒ ꯂꯣꯏꯅꯅ ꯂꯥꯛꯂꯤ꯫ ꯏꯆꯟꯒꯤ ꯊꯋꯥꯏꯅ, "ꯉꯁꯤꯗꯤ ꯃꯌꯥꯝꯒꯤ ꯃꯇꯦꯡꯅ ꯑꯩꯒꯤ ꯅꯤꯡꯕ ꯊꯨꯡꯖꯔꯦ꯫ ꯃꯊꯪꯒꯤ ꯃꯄꯣꯛ ꯍꯥꯏꯕ ꯑꯃ ꯑꯃꯨꯛ ꯂꯩꯔꯝꯂꯕꯗꯤ ꯑꯩꯁꯨ ꯅꯈꯣꯏꯒꯤ ꯃꯔꯛꯇ ꯑꯃꯨꯛ ꯍꯟꯅ ꯄꯣꯛꯆꯒꯦꯀꯣ꯫ ꯑꯩꯁꯨ ꯉꯁꯤꯗꯒꯤ ꯑꯩꯒꯤ ꯏꯊꯧ ꯂꯣꯏꯔꯕꯅꯤꯅ ꯂꯩꯔꯝꯂꯦꯟꯗ ꯆꯠꯈ꯭ꯔꯒꯦ꯫ ꯏꯃꯥ ꯃꯥꯏꯕꯤ, ꯏꯃꯥ ꯃꯥꯏꯕꯤꯅ ꯑꯩꯕꯨ ꯆꯠꯅꯅꯕ ꯇꯧꯕꯤꯔꯣ꯫" ꯑꯁꯤ ꯍꯥꯏꯅ ꯍꯤꯛꯅ ꯍꯤꯛꯅ ꯀꯞꯄꯤ꯫ ꯑꯃꯨꯖꯥꯎ ꯍꯣꯏꯁꯨ ꯂꯣꯏꯅ ꯀꯞꯂꯤ꯫ ꯃꯁꯤꯗꯒꯤ ꯑꯃꯥꯏꯕꯤ ꯊꯔꯣꯅ ꯇꯧꯕꯤꯗꯨꯅ ꯏꯆꯟꯒꯤ ꯊꯋꯥꯏ ꯕꯦꯔꯦꯜ ꯑꯗꯣ ꯂꯥꯏꯔꯝꯂꯦꯟꯗ ꯍꯟꯈꯤꯅꯕ ꯂꯩꯋꯥ ꯁꯣꯜꯂꯛꯂꯤ꯫ ꯃꯁꯤꯗꯒꯤ ꯏꯆꯟꯒꯤ ꯊꯋꯥꯏ ꯑꯗꯣ ꯇꯞꯅ ꯇꯞꯅ ꯃꯥꯡꯈ꯭ꯔꯦ꯫ ꯅꯨꯃꯤꯠ ꯑꯁꯤꯗꯒꯤ ꯈꯨꯜ ꯑꯗꯨꯗ ꯑꯀꯤ ꯑꯈꯪ ꯑꯃꯠꯇ ꯂꯩꯈꯤꯗ꯭ꯔꯦ꯫ ꯇꯝꯅꯔꯝꯕ ꯄꯨꯝꯕ ꯃꯥꯡꯈ꯭ꯔꯦ꯫ ꯈꯨꯟꯖꯥꯁꯤꯡꯁꯨ ꯍꯔꯥꯎ ꯅꯨꯡꯉꯥꯏꯅ ꯂꯦꯟꯈ꯭ꯔꯦ꯫ ꯃꯈꯣꯏ ꯃꯃꯥꯟꯅꯕ ꯑꯍꯨꯝ ꯑꯗꯨꯁꯨ ꯃꯍꯧꯁꯥꯒꯤ ꯄꯨꯟꯁꯤꯗ ꯍꯟꯖꯤꯟꯗꯨꯅ ꯅꯨꯡꯉꯥꯏ ꯌꯥꯏꯐꯅ ꯂꯩꯈꯤ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫